ये वाला मोनू, मोनू, मोनू करती है। बारिश हो रही, ꯈꯪꯗ꯭ꯔꯥ? कितने बज गए? हाँ? वहाँ से 212 वाला पेशेंट चला गया, उसके ड्रेस वगैरह सब चीज़ हटा ली। हैं? ꯏꯪꯉꯦ꯫ ꯀꯩꯅꯣ ꯑꯗꯨꯕꯣ? ꯁꯤꯗ ꯂꯧꯔꯣ꯫ ꯍꯥ? अच्छी बात है। ꯗꯣꯛꯇꯔ ꯀꯩ ꯍꯥꯏꯅꯣ? कितने में है दीदी? कितने में? ꯀꯩ ꯍꯥꯏꯅꯣ? ꯑꯕꯦꯝꯃ, ꯊꯣꯡꯗꯣ ꯑꯝꯇ ꯂꯣꯟꯁꯤꯜꯂꯨ, ꯌꯥꯝ ꯏꯪꯉꯦ꯫ ꯀꯩꯅꯣ ꯑꯩ ꯑꯃꯨꯛ ꯌꯦꯡꯗꯅ ꯂꯩꯔꯤꯁꯤꯕꯨ? ꯆꯠꯂꯣ, ꯊꯕꯛ ꯇꯧꯔꯨꯆꯨꯋꯣ꯫ हटना, हटने, हटने, किससे बात कर रही हो? ꯅꯪ ꯑꯩ ꯌꯦꯡꯗꯅ ꯂꯩꯔꯦ꯫ ꯉꯁꯥꯏꯗꯒꯤ ꯌꯦꯡꯉꯕ ꯅꯠꯇ꯭ꯔꯣ? ꯆꯠꯂꯣ꯫ ꯑꯃꯨꯛ ꯐꯝꯈꯤꯗꯣꯔꯦ ꯇꯣ ꯁꯤꯗ꯫ ꯑꯩ ꯌꯦꯡꯕ ꯑꯃ ꯌꯥꯝ ꯀꯜꯂꯦ꯫ किससे बात ꯑꯩ ꯌꯦꯡꯕ ꯑꯃ ꯌꯥꯝ ꯀꯜꯂꯦꯕ꯫ ꯍꯥꯏ, ꯗꯦꯕꯤ꯫ कोई है नहीं, आया नहीं, हाय बेबी। ꯗꯦꯕꯤ, ꯀꯩ ꯍꯥꯏꯅꯣ? ꯍꯦꯄꯤ ꯏꯃꯣꯏꯅꯨ꯫ ꯍꯦꯄꯤ ꯏꯃꯣꯏꯅꯨꯁꯦ ꯉꯁꯤ ꯗ꯭ꯌꯨꯇꯤꯗ ꯑꯣꯏꯅ ꯇꯧꯔꯦ꯫ ꯅꯣꯡꯁꯨ ꯌꯥꯝ ꯀꯟꯅ ꯍꯩꯊꯔꯤ ꯃꯄꯥꯟꯗ, ꯌꯨꯝ ꯆꯠꯄ ꯌꯥꯗ꯭ꯔꯦ꯫ ꯀꯩꯅꯣ ꯃꯣꯏ ꯂꯣꯏ ꯌꯦꯡ ꯂꯩꯁꯤꯕ ꯑꯩꯉꯣꯟꯗ? ꯑꯩ ꯀꯣꯛ ꯌꯥꯝ ꯉꯥꯎꯏ꯫ ꯍꯩꯃꯥ꯫ ꯆꯠꯂꯣ, ꯊꯕꯛ ꯇꯧꯔꯨꯆꯣ, ꯑꯩ ꯌꯦꯡ ꯂꯩꯔꯤ ꯑꯝꯇ꯫ ꯀꯃꯥꯏꯅ ꯇꯧꯅꯤ? ꯑꯩ ꯌꯦꯡ ꯂꯩꯔꯦ ꯍꯥꯏꯕ꯫ ꯁ꯭ꯋꯤꯇꯤ, ꯍꯜꯂꯣ꯫ ꯑꯦꯡꯒ꯭ꯔꯤ ꯕꯥꯔꯠ, ꯑꯝꯇ ꯂꯥꯛꯑꯣ꯫ ꯁꯦ, ꯐꯖꯕꯤ, ꯂꯥꯛꯑꯣ ꯑꯝꯇ꯫ ꯅꯣꯡ ꯆꯨꯔꯦ ꯌꯥꯝ ꯀꯟꯅ꯫ It's raining outside. ꯁꯣꯝꯗ ꯂꯥꯛꯑꯣ꯫ ꯑꯣ, ꯅꯪ ꯌꯦꯡꯒꯦ ꯑꯗꯨ ꯐꯖꯕꯤ ꯁꯛꯇꯝꯗꯣ꯫ ꯃꯥ, ꯃꯃꯥꯏ ꯃꯃꯤꯠ ꯈꯨꯝꯖꯟꯈꯔꯦ, ꯐꯖꯕꯤ ꯁꯥꯈꯔꯦ꯫ ꯉꯔꯥꯡ ꯃꯤꯅ "Angry Bird, where is Angry Bird?" ꯍꯥꯏꯕꯁꯦ ꯅꯪ ꯇꯥꯗ꯭ꯔꯥ? ꯍꯥꯏ, ꯃꯣꯁꯃꯤꯟ꯫ ꯍꯥꯏ, ꯃꯣꯁꯃꯤꯟ꯫ ꯀꯩꯅꯣ? ꯑꯦꯗꯤꯁꯟ, ꯃꯩꯇꯩꯂꯣꯟ ꯇꯝꯕꯤꯔꯣ꯫ ꯑꯗꯨꯅꯦ, ꯃꯩꯇꯩꯂꯣꯟ ꯇꯝꯕꯤꯔꯕꯅꯦ꯫ ꯍꯥꯏꯌꯨ ꯌꯥꯗꯦꯗ꯫ ꯑꯣꯏꯔꯣꯏ ꯄꯥꯔꯣꯏꯗꯕꯤꯅꯤ꯫ ꯑꯣꯏꯔꯣꯏ ꯄꯥꯔꯣꯏꯗꯕꯤ꯫ ꯗꯨꯀꯥꯟ ꯑꯃ ꯍꯥꯡꯉ ꯐꯝꯃꯨ ꯏꯕꯦꯝꯃ ꯅꯪ꯫ ꯍꯥꯏ, ꯍꯦ, ꯍꯥꯏ, ꯆꯤ꯫ ꯄꯨꯂꯤꯁ ꯃꯥꯜꯂꯦ ꯍꯥꯏꯌꯦ꯫ ꯑꯩꯗꯤ ꯀꯃꯥꯏꯅ ꯇꯧꯅꯤ? किसका फाइल है? ꯑꯥꯏꯁꯣꯔꯥꯏꯗꯤ ꯉꯁꯤ ꯗ꯭ꯌꯨꯇꯤ ꯑꯣꯐ ꯑꯣꯏꯌꯦ꯫ ꯑꯥꯏꯁꯣꯔꯥꯏ ꯌꯥꯝ ꯃꯤꯁ ꯇꯧꯕ ꯃꯥꯜꯂꯦꯗ꯫ ꯉꯁꯤꯒ ꯍꯌꯦꯡꯒ ꯃꯥꯒꯤ ꯑꯣꯐꯅꯦ꯫ और हम 10-10 पेशेंट की फाइल बनाएंगे, बिल चेक करेंगे, मेडिसिन करेंगे। ꯑꯕꯦꯝꯃ꯫ केएफटी लास्ट का कटा हुआ देखो, माइनस कटा हुआ। ꯁꯤ ꯂꯥꯛꯑꯣ꯫ ꯅꯣꯛꯇꯅꯒ ꯇꯧꯔꯤꯁꯦ ꯌꯦꯡꯉꯣ꯫ ꯁꯤ ꯂꯥꯛ, 1 ꯃꯤꯅꯤꯠ आओ꯫ ꯀꯥꯏꯗ ꯂꯩꯒꯦ? ꯍꯣꯁꯄꯤꯇꯥꯜꯗ ꯂꯩꯌꯦ, ꯅꯣꯡ ꯆꯨꯕꯒꯤ ꯌꯨꯝ ꯍꯟꯗ꯭ꯔꯤꯅꯦ꯫ ꯁꯤ ꯂꯥꯛꯑꯣ꯫ ꯑꯉꯥꯡ ꯑꯃ ꯌꯦꯡꯍꯟꯒꯦ ꯇꯧꯕꯅꯦ꯫ ꯍꯥꯏ ꯍꯥꯏꯌꯣ꯫ हाय। ꯅꯨꯡꯁꯤꯗ꯭ꯔꯥ ꯑꯉꯥꯡꯁꯦ? कमेंट आना शुरू हो जाएंगे। दीदी खाना कमेंट दिखा रहे हैं आप। बहुत फालतू की करते हैं। एक तो ꯎꯔꯗꯨꯗ ꯏꯕꯁꯤꯗꯤ, I'm sorry, Urdu ꯈꯪꯗꯦ꯫ ꯔꯝ, ꯑꯀꯥꯁ, ꯍꯦꯜꯂꯣ ꯑꯀꯥꯁ꯫ ꯅꯪ ꯌꯥꯎꯗꯅ ꯂꯩꯔꯕꯅꯤ꯫ ꯔꯥꯎꯟ ꯄ꯭ꯂꯤꯖ, ꯅꯣꯡ ꯑꯝꯇ ꯍꯥꯡꯍꯟꯕꯤꯌꯣ꯫ Rain, rain, go away. Go, go away. Monu को कॉल करो। ꯀꯩꯅꯣ ꯁꯤꯅ? बुला लेती हूँ यार, बारिश हो रही है। Do you speak Hindi? Yes. छोटा छोटा हिंदी पता है। ꯂꯥꯏ ꯐꯠꯇꯕꯤ ꯂꯩꯔꯝꯃꯦ ꯍꯥꯏ꯫ ꯇꯣ ꯂꯥꯏ ꯐꯠꯇꯕꯤꯁꯤ ꯂꯩꯔꯦ ꯇꯣ꯫ Angry bird. ꯍꯦ꯫ ꯈꯔꯥꯕ꯫ Angry bird. ꯑꯩꯁꯨ ꯀꯩ ꯍꯥꯏꯅꯣ? ꯄꯥꯍꯧꯗꯔꯦ, ꯄꯥꯍꯧꯗꯔꯦ, ꯁꯣꯔꯤ꯫ ꯖꯦ ꯁ꯭ꯔꯤ ꯔꯥꯝ꯫ ꯖꯦ ꯁ꯭ꯔꯤ ꯔꯥꯝ ꯍꯥꯏꯔꯨꯗꯅ, ꯅꯪ ꯍꯤꯟꯗꯤ ꯅꯠꯇ꯭ꯔꯥ? ꯕꯦꯕꯤ ꯅꯪꯅ ꯉꯥ, ꯕꯦꯕꯤꯒ ꯍꯥꯏꯌꯦ, ꯑꯩꯗꯤ ꯀꯃꯥꯏꯅ ꯇꯧꯅꯤ? ꯑꯩ ꯕꯦꯕꯤ ꯅꯠꯇꯦ, ꯆꯥꯎꯔꯦ꯫ ꯅꯥꯀꯟꯒꯤꯗꯣ ꯃꯤꯡ ꯀꯩ ꯀꯧꯒꯦ? आपका क्या नाम है ꯍꯥꯏ꯫ ꯅꯥꯖꯃꯤꯟ꯫ ꯅꯥꯖꯃꯤꯟ ꯀꯧꯋꯦ, ꯅꯥꯖꯃꯤꯟ꯫ What is the name of your person? Her name is Nazmin. Senior sister. Addition ꯀꯩ ꯍꯥꯏꯅꯣ? ꯃꯦꯁꯦꯖ ꯄꯥꯕ, ꯃꯦꯁꯦꯖꯅ ꯖꯜꯗꯤ ꯖꯜꯗꯤ चलेगा, तो पढ़ना नहीं आ रहा। Nazmin, you are beautiful high. Thank you ꯍꯥꯏꯌꯣ꯫ Thank you. ꯁꯤꯗꯤ ꯅꯪꯒꯤ ꯑꯦꯡꯒ꯭ꯔꯤ ꯕꯥꯔꯗꯁꯨ ꯐꯖꯩ, ꯑꯝꯇ ꯍꯥꯏꯕꯤꯔꯛꯑꯣꯁꯦ꯫ ड्यूटी ओवर, घर की तरफ भागने का इंतजाम करें। बारिश, बारिश हो रहा है ꯍꯥꯏꯌꯣ꯫ यस, बारिश हो रही है। अच्छी लाइन बोली मेरे लिए। ꯍꯥꯏ ꯂꯥꯏ ꯐꯠꯇꯕꯤ, ꯍꯥꯏ ꯂꯥꯏ ꯐꯠꯇꯕ ꯍꯥꯏꯌꯣ꯫ ꯍꯦ, ꯁꯨꯃꯥꯏ ꯍꯥꯏꯌꯣ꯫ ꯁꯨꯅꯣ꯫ ꯍꯥꯏ, ꯍꯥꯏ ꯍꯥꯏꯌꯣ꯫ ꯍꯥꯏ, ꯂꯥꯏ ꯐꯠꯇꯕ ꯍꯥꯏꯌꯣ꯫ क्या बोली? ꯍꯥꯏ, ꯍꯥꯏ ꯂꯥꯏ ꯐꯠꯇꯕ꯫ यार, झेल पाती हूँ। सुन, देख लो यार। What is the name of your city? Delhi. मैं खुद ही नहीं देख लेगी। ꯍꯥꯏ ꯗꯤꯗꯤ, ꯍꯥꯏ ꯗꯤꯗꯤ ꯍꯥꯏꯁꯦ ꯇꯨ, ꯍꯥꯏ ꯗꯤꯗꯤ ꯍꯥꯏ꯫ हाय दीदी। कहाँ से हो? हम लोग दिल्ली। दिल्ली से है। ꯈꯨꯝꯅꯤꯡꯉꯗꯤ ꯁꯤ ꯂꯥꯛꯑ ꯈꯨꯝꯃꯨ ꯌꯥꯗ꯭ꯔꯣ? ꯑꯗꯨꯋꯥꯏꯗ ꯗꯦꯜꯂꯤ, ꯗꯦꯜꯂꯤ ꯇꯧꯔꯤꯗꯣ꯫ ꯗꯦꯜꯂꯤ꯫ ꯃꯨꯝꯕꯥꯏꯗ ꯅꯠꯇꯦ ꯏꯕꯦꯝꯃ, ꯀꯩꯅꯣꯗ ꯄꯣꯛꯑꯣ, ꯃꯊꯪ ꯃꯄꯣꯛꯇꯤꯅꯦ꯫ ꯀꯩꯅꯣꯗ ꯄꯣꯛꯑꯣ꯫ ꯀꯩ ꯍꯥꯏꯗꯣꯏꯅꯣ? ꯑꯥꯏꯂꯦꯟ, ꯃꯤꯒ ꯇꯥꯗꯕ ꯂꯝ ꯑꯃ ꯂꯩꯕꯗꯣ ꯄꯣꯛꯑꯣ ꯏꯕꯦꯝꯃ꯫ What do you work? I'm a staff nurse. Anamika, I'm so sorry, I don't know your Urdu language. Hi dear my friend Angry Bird, how are you? ꯍꯥꯏꯌꯦ꯫ Angry Bird, how are you? ꯍꯥꯏꯁꯦ ꯏꯪꯂꯤꯁꯇ ꯑꯝꯇ ꯈꯨꯝꯃꯨꯁꯦ꯫ I am fine ꯑꯝꯇ ꯍꯥꯏꯈ꯭ꯔꯣ ꯁꯣꯅꯤꯌꯥ꯫ दीदी, वो लड़की है। भाई, मैं तो ठीक हूँ। Do you speak Gujarati? No. ये तो उर्दू में है, मुझे नहीं पता। बारिश रोको ꯍꯥꯏꯌꯣ꯫ उर्दू से पढ़ाओ। उर्दू ये पढ़ेगी। उर्दू ꯈꯪꯕ꯭ꯔꯥ ꯅꯪ? नहीं आती ना तुझे? नहीं। आती नहीं? ꯎꯔꯗꯨ ꯈꯪꯗꯦ꯫ उर्दू आती है, वो वाली नहीं आती जो आ रही है। ꯑꯅꯥꯝ, ꯑꯅꯤ ꯀꯩ ꯍꯥꯏꯅꯣ? ꯂꯥꯏ ꯐꯠꯇꯕꯤꯗꯣ ꯃꯅꯤꯄꯨꯔꯗ ꯄꯨꯔꯛꯑꯣ, ꯐꯨꯗꯠ꯫ ꯂꯥꯏ ꯐꯠꯇꯕꯤꯁꯦ ꯃꯅꯤꯄꯨꯔꯗ ꯄꯨꯔꯛꯄ ꯌꯥꯔꯣꯏ꯫ ꯂꯥꯏ ꯐꯠꯇꯕꯤꯅꯤ꯫ कैसे पढ़ रहे थे दीदी को? मैं सब नहीं पढ़ा, जो जो है। ꯑꯃꯁꯦ ꯐꯝꯍꯜꯂꯣ, ꯋꯥꯔꯝꯃꯅꯤ, ꯌꯥꯝ ꯅꯨꯡꯁꯤꯌꯦ꯫ बोले अभिलाषा को सोफा में बैठाओ, वो रेस्ट, थक हो गया। अच्छा। नाज़मीन। Nazmin look like a doll high. Thank you ꯍꯥꯏꯌꯣ꯫ मतलब? Your nose beautiful sister ꯍꯥꯏꯁꯦ꯫ ये नोज़ सुंदर है ꯍꯥꯏꯌꯣ꯫ Thank you ꯍꯥꯏꯒꯗꯕꯅꯤ ꯅꯪ꯫ Thank you. हाँ। ꯁꯣ ꯕ꯭ꯌꯨꯇꯤꯐꯨꯜ ꯉꯥꯛꯇ ꯉꯥꯏꯔꯦꯁꯦ ꯅꯪꯒꯤ꯫ ꯕ꯭ꯌꯨꯇꯤꯐꯨꯜ, ꯕ꯭ꯌꯨꯇꯤꯐꯨꯜ, ꯕ꯭ꯌꯨꯇꯤꯐꯨꯜ ꯍꯥꯏ ꯂꯩꯗꯣ꯫ क्या गिफ्ट लोगी? बस हमें आप लोग का सपोर्ट चाहिए। दीदी, कह रही क्या गिफ्ट चाहिए? हाँ, मैंने बोला सपोर्ट चाहिए हमें, सपोर्ट। ꯅꯪ ꯐꯝ, आपको बैठाओ है तो थक जाएगी एंग्री बर्ड। मैं जा रही हूँ यार, जाने दो यार। ꯏꯕꯦꯝꯃ, ꯀꯣꯛꯁꯤꯗꯒ ꯐꯝꯕꯤꯔꯛꯀꯅꯨꯀꯣ꯫ ꯅꯪꯅ ꯃꯔꯣꯝ, ꯑꯌꯣ, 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 ꯁꯤꯔꯦ꯫ ꯁꯦ ꯌꯦꯡꯉꯨ ꯇꯨ꯫ ꯌꯦꯡꯍꯟꯒꯦꯁꯦ ꯉꯥꯏꯍꯥꯛ꯫ ꯄꯂꯦꯝ ꯏꯃꯥ ꯃꯅꯤꯄꯨꯔ, ꯅꯣ ꯍꯤꯟꯗꯤ꯫ ꯀꯩꯅꯣ ꯑꯃꯨꯛ? ꯏꯟꯊꯨꯔꯛꯀꯅꯨ ꯑꯩꯉꯣꯟꯗ꯫ ꯅꯦꯆꯔ ꯋꯟꯗꯔꯁ, ꯑꯦꯡꯒ꯭ꯔꯤ ꯕꯥꯔꯗ, ꯀꯩ ꯍꯥꯏꯅꯣ? ꯕꯤꯔꯥꯖ ꯑꯣꯏ꯫ ꯀꯩ ꯍꯥꯏꯅꯣ? ꯑꯣꯏ, तुम दोनों। शादी कर लिया, मतलब? ꯑꯩꯁꯦ ꯑꯍꯥꯟꯕꯗꯤ ꯑꯣꯏꯔꯦ꯫ What is the name of your doctor ꯍꯥꯏꯌꯦ꯫ What is the name? Doctor Angry Bird. ꯏꯁꯤꯡ ꯑꯁꯤꯅꯅꯦ, ꯀꯤꯗꯅꯤ ꯐꯅꯕꯅꯦꯒ ꯍꯥꯏꯔꯒꯅꯦ, ꯏꯪꯈ꯭ꯔꯀꯥꯟꯁꯤꯗꯅꯦ, ꯕꯣꯇꯜ ꯀꯌꯥꯔꯛꯅꯣꯝ ꯊꯛꯏ ꯃꯥꯅ ꯑꯝꯇꯣꯏꯕ꯫ ꯇꯣ, ꯑꯃꯨꯛ ꯂꯥꯛꯑꯦ ꯇꯨ꯫ ꯈꯔꯒ ꯈꯣꯝꯃꯛꯑꯣ, ꯂꯣꯏ ꯄꯨꯔ ꯂꯥꯛꯑꯁꯨ꯫ ꯆꯠꯂꯣ, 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 ꯊꯕꯛ ꯇꯧꯔꯣ, ꯆꯠꯂꯣ꯫ ꯆꯠꯂꯣ꯫ ꯆꯠꯂꯣ, ꯀꯣꯛ ꯉꯥꯎꯋꯦ꯫ ꯁꯥꯎꯔꯦ ꯑꯩꯈꯣꯏꯅ ꯃꯣꯏ ꯌꯥꯎꯍꯟꯗꯕꯒꯤ꯫ ꯉꯁꯤ ꯏꯃꯣꯏꯅꯨ ꯅꯨꯃꯤꯠꯅꯦ, ꯃꯅꯤꯄꯨꯔ ꯌꯥꯝ ꯃꯤꯁ ꯇꯧꯋꯦ꯫ ꯌꯨꯝꯗꯗꯤ ꯏꯃꯣꯏꯅꯨꯒꯤ ꯇꯧꯋꯦ, ꯑꯗꯣ ꯑꯩꯈꯣꯏꯗꯤ ꯇꯧꯕ ꯐꯪꯗ꯭ꯔꯦ꯫ ꯑꯗꯣ ꯈꯪꯗꯦ, ꯍꯣꯔꯦꯟ ꯆꯠꯂꯒ ꯑꯗꯨꯝ ꯊꯦꯡꯉꯕꯅꯤꯅ ꯉꯥ ꯀꯩꯀꯥ ꯌꯣꯟꯐꯝ ꯗꯨꯀꯥꯟꯗꯣ ꯍꯥꯡꯉꯝꯒꯗ꯭ꯔꯥ ꯍꯥꯡꯉꯝꯃꯣꯏꯗ꯭ꯔꯥ ꯈꯪꯗꯦ꯫ ꯍꯥꯡꯉꯝꯃꯒꯗꯤ ꯇꯧꯔꯦ, ꯍꯥꯡꯉꯝꯗ꯭ꯔꯒꯅ ꯏꯃꯥ ꯏꯃꯣꯏꯅꯨ ꯋꯥꯔꯧꯕꯤꯕ ꯌꯥꯗꯦ, ꯚꯦꯖꯤꯇꯦꯕꯜꯁ ꯑꯣꯏꯅ ꯀꯠꯆꯔꯒꯦ ꯍꯥꯏꯔꯒ ꯚꯦꯖꯤꯇꯦꯕꯜꯁ ꯑꯣꯏꯅ ꯇꯧꯔꯅꯤ꯫ बड़ा ब्यूटी स्टेटस लग रहे हैं। अच्छा है ना गाना? ꯍꯦ, ꯑꯗꯨ ꯊꯥꯕ ꯌꯥꯗꯦ, ꯍꯤꯟꯗꯤ ꯊꯥꯔꯛꯀꯅꯨ꯫ ꯗ꯭ꯌꯨꯇꯤ ꯋꯥꯅ ꯍꯜꯂꯛꯄꯗ ꯆꯦꯒꯤ ꯚꯤꯗꯤꯑꯣꯁꯤ ꯌꯦꯡꯉꯒ ꯉꯥꯏꯍꯥꯛ ꯅꯣꯛꯄ꯫ ꯁ꯭ꯋꯥꯞꯅꯥ, thank you so much. Happy ꯏꯃꯣꯏꯅꯨ꯫ ꯂꯣꯌꯥ꯫ ꯀꯩ ꯍꯥꯏꯅꯣ? ꯑꯅꯦꯝ, ꯑꯅꯦꯝꯀꯥ꯫ ꯏꯪꯁꯨ ꯏꯪꯉꯦ, ꯅꯣꯡꯁꯨ ꯍꯥꯡꯗꯤꯌꯦ꯫ ꯍꯣꯁꯄꯤꯇꯥꯜꯁꯦ ꯃꯇꯦꯛ ꯑꯃ ꯐꯣꯟ ꯄꯥꯏꯔ ꯆꯠꯀꯦ꯫ ꯐꯝꯕ ꯏꯪꯈꯠꯂꯛꯑꯦ꯫ ꯃꯇꯦꯛ ꯑꯃ ꯁꯨꯝ ꯆꯠꯀꯦ꯫ ꯃꯇꯦꯛ ꯑꯃ ꯆꯠꯀꯦ꯫ ꯑꯩ ꯂꯥꯛꯀꯦ, ꯂꯩꯔꯝꯃꯨꯀꯣ꯫ ꯁꯣꯝꯗ ꯆꯠꯂꯨꯒꯦ ꯃꯇꯦꯛ ꯑꯃ꯫ ꯏꯪꯕꯅ ꯁꯤꯔꯦ꯫ ꯕꯣꯇꯜ ꯃꯩ ꯊꯥꯕꯤ ꯀꯥꯏꯗ ꯂꯩꯕꯅꯣ ꯈꯨꯝꯃꯣ ꯍꯥꯏ꯫ ꯕꯣꯇꯜ ꯃꯩ ꯊꯥꯕꯤꯗꯣ ꯁꯣꯝꯗ ꯂꯩꯍꯧꯋꯦ꯫ ꯑꯩ ꯀꯩꯅꯣꯅꯦ꯫ ꯑꯩ ꯉꯝꯃꯔꯣꯏ ꯁꯣꯝꯁꯦ꯫ ꯉꯝꯃꯔꯣꯏ, ꯉꯝꯃꯔꯣꯏ, ꯉꯝꯃꯔꯣꯏ꯫ ꯏꯪꯉꯦ꯫ ꯏꯪꯕꯅ ꯁꯤꯔꯦ꯫ नहीं वीरेंद्र, मुझे गिफ्ट नहीं चाहिए। ꯁꯤ ꯄꯦꯁꯦꯟ ꯂꯩꯕ꯭ꯔꯥ? ꯔꯨꯝꯁꯦ ꯍꯥꯡꯗꯣꯛ ꯌꯦꯡꯍꯟꯒꯦꯀꯣ, ꯃꯩ ꯊꯥꯜꯂꯒ꯫ ꯔꯨꯝꯁꯦ, ꯑꯩꯈꯣꯏ ꯄꯦꯁꯦꯟꯒꯤ ꯔꯨꯝꯁꯦ ꯁꯨꯃꯥꯏꯅ ꯇꯧꯋꯦ ꯇꯣ꯫ ꯐꯖꯩ ꯐꯖꯗꯦ ꯍꯥꯏꯕꯤꯔꯣ ꯃꯌꯥꯝ꯫ ꯄꯦꯁꯦꯟꯒꯤ ꯔꯨꯝꯅꯦ ꯇꯣ꯫ ꯁꯣꯐꯥꯁꯤꯅꯅꯦ ꯀꯩꯅꯣ ꯁꯥꯡꯉꯦ, ꯊꯧꯕꯥꯜꯗꯒꯤꯅ ꯀꯩꯅꯣꯐꯧ, ꯀꯩ ꯍꯥꯏꯗꯣꯏꯅꯣ, ꯁꯦꯔꯧꯐꯧ ꯁꯥꯡꯕ꯭ꯔꯥ ꯀꯩꯅꯣꯝ ꯇꯧꯋꯦ ꯃꯣꯏ ꯁꯣꯐꯥꯁꯦ꯫ ꯀꯤꯕ ꯑꯃ ꯌꯥꯎꯋꯦ꯫ ꯃꯨꯊꯠꯂꯒꯦ꯫ ꯂꯣꯛ ꯇꯧꯒꯦ꯫ ꯐꯠꯇꯦꯗꯀꯣ ꯅꯪꯅ ꯐꯠꯇꯕꯁꯦ꯫ ꯍꯦ, ꯁꯤ ꯌꯦꯡꯉꯣ ꯇꯨ꯫ आज कह रहे हैं यूट्यूब पे तुम्हारी, तुम लोगों की बोतल जलाया कौन गया ꯍꯥꯏꯁꯦ ꯇꯥꯗꯅ꯫ गीता। यस, गीता सिस्टर। ꯒꯤꯇꯥꯅ ꯇꯧꯕꯅꯦ, ꯑꯩꯈꯣꯏꯗꯤ ꯅꯠꯇꯦ꯫ Senior sister. ꯑꯕꯤꯂꯥꯁꯥꯒ ꯋꯥꯔꯤ ꯁꯥꯟꯅꯧ, अभिलाषा के बात करो ꯍꯥꯏ꯫ ꯀꯩ ꯋꯥꯔꯤꯅꯣ ꯁꯥꯟꯅꯗꯣꯏꯁꯦ? ꯉꯁꯥꯏꯗꯤ ꯃꯥꯅ ꯑꯩꯒꯤ ꯋꯥꯔꯤ ꯃꯌꯥꯝꯗꯣ ꯀꯣꯛ ꯆꯤꯛꯑꯕꯅꯦ ꯃꯥꯒꯤ ꯋꯥꯔꯤꯁꯤꯗ꯫ काम ही तो करते होते हैं। ꯆꯠꯂꯁꯦ ꯁꯤꯗ, ꯑꯗꯨꯒꯨꯝꯕ ꯇꯧꯔꯅꯨ꯫ ꯋꯥꯔꯤ ꯁꯥꯟꯅꯒꯗꯕꯅꯤ ꯃꯇꯥꯡꯁꯤꯗ꯫ ꯍꯦ, ꯑꯗꯨ ꯍꯥꯏꯕ ꯌꯥꯗꯤꯌꯦ꯫ ꯃꯆꯤꯟꯗ ꯊꯤ ꯐꯨꯗꯣꯏꯅꯦ ꯑꯩꯅ, ꯃꯆꯤꯟꯁꯤꯗ ꯑꯩꯅ꯫ कोई बोल रहा है, ꯌꯦꯛꯁꯜꯂꯨꯔꯅꯨ꯫ मारो, मारो। ꯁꯦ, ꯑꯩꯅ ꯀꯩꯅꯣꯝꯃ ꯅꯝꯗꯣꯔꯕꯅꯤ꯫ ꯉꯁꯤ ꯏꯃꯣꯏꯅꯨꯅꯤ꯫ ꯍꯦꯄꯤ ꯏꯃꯣꯏꯅꯨ ꯍꯥꯏꯌꯣ꯫ आज भगवान की दिन है। भगवानꯗꯨꯅ ꯀꯔꯝꯕ भगवान? भगवान का दिन? भगवान का दिन तो डेली होता है। नहीं, ये हर दिन भगवान का होता है। ये खाने की, किचन की भगवान ꯍꯥꯏꯗꯣꯏꯔꯣ? ꯑꯩꯕꯨ ꯒ꯭ꯌꯥꯟ ꯇꯥꯗ꯭ꯔꯦ꯫ ꯍꯦꯄꯤ ꯏꯃꯣꯏꯅꯨ ꯍꯥꯏꯁꯦ, ꯍꯦꯄꯤ ꯏꯃꯣꯏꯅꯨ ꯍꯥꯏꯌꯣ꯫ ꯍꯦꯄꯤ ꯏꯃꯣꯏꯅꯨ꯫ ꯍꯦꯄꯤ, ꯅꯨꯡꯁꯤꯅ ꯍꯥꯏꯌꯣ ꯍꯥꯏꯕ, ꯅꯪꯒꯤ ꯁꯛꯇꯝꯗꯣ ꯇꯧꯒꯅꯨ꯫ ꯁꯦ, ꯍꯦꯄꯤ ꯍꯦꯄꯤ ꯏꯃꯣꯏꯅꯨ꯫ ꯅꯪꯁꯨ ꯍꯥꯏꯌꯨꯁꯦ꯫ ꯑꯕꯦꯝꯃ ꯖꯤꯝ ꯆꯠꯄꯤ ꯍꯥꯏꯌꯨꯁꯦ꯫ ꯍꯦꯄꯤ꯫ ꯃꯆꯤꯟ ꯇꯨꯝꯊꯣꯛꯇꯅ ꯂꯩꯔꯦ ꯁꯦ꯫ ꯍꯤꯃꯥꯟꯁꯤ, ꯍꯦꯄꯤ꯫ ꯍꯦꯄꯤ ꯏꯃꯣꯏꯅꯨ꯫ ꯍꯥ, ꯍꯦꯄꯤ ꯏꯃꯣꯏꯅꯨ꯫ ꯌꯥꯝ ꯁꯦꯡꯅ ꯍꯥꯏꯌꯦꯀꯣ ꯃꯌꯥꯝ꯫ ज़्यादा अच्छे से बोल लिया सीधे तो। बहुत अच्छा। ꯃꯆꯤꯟ ꯊꯤꯍꯜꯂꯣ ꯇꯥꯔꯒ ꯅꯣꯛꯀꯦ꯫ ꯇꯜꯂꯦ꯫ ꯚꯥꯏꯔꯦꯜ ꯑꯃꯨꯛ ꯆꯠꯇꯅ꯫ ꯑꯐꯕ ꯇꯝꯕꯤꯒꯗꯕꯅꯤ ꯀꯩꯅꯣ꯫ किचन की भगवान ꯍꯥꯏ ꯅꯨꯄꯥ, ꯀꯃꯥꯏ ꯍꯥꯏꯗꯣꯏꯅꯣꯗꯣ ꯍꯥꯏꯕꯤꯔꯛꯑꯣ, ꯑꯩ ꯈꯪꯗꯕꯒꯤꯅꯦ꯫ ꯑꯦꯛꯁꯄ꯭ꯂꯦꯟ ꯇꯧꯕꯗ ꯍꯤꯟꯗꯤꯗ ꯍꯩꯇ꯭ꯔꯦꯕ, ꯃꯅꯤꯄꯨꯔꯗꯕꯨꯗꯤ ꯍꯩꯕ ꯑꯗꯨꯒꯤꯗꯣ꯫ ꯅꯣꯡ ꯆꯨꯏꯁꯦ, ꯅꯪ ꯅꯣꯡ ꯃꯔꯛꯇ ꯅꯪ ꯉꯥꯅꯨ ꯑꯣꯜꯂꯒꯦꯔꯥ? ꯍꯥ? बत्तख है क्या? ꯃꯥ ꯉꯥꯅꯨ ꯑꯣꯜꯂꯕꯅꯦ, ꯑꯗꯨ ꯅꯣꯡ ꯃꯔꯛꯁꯦ ꯆꯠꯂꯅꯤ ꯃꯥ꯫ अब क्या हुआ? बत्तख ꯍꯥꯏꯕꯗꯤ ꯉꯥꯅꯨ꯫ ꯉꯥꯅꯨ ꯃꯤꯟꯁ ꯗꯛ꯫ ꯍꯥ, ꯉꯥꯅꯨ ꯃꯤꯟꯁ बत्तख ꯑꯩ꯫ आता है तुम्हें? ꯃꯥ ꯂꯣꯏ ꯈꯪꯉꯤ꯫ ये है, बाबू, ये रखा साइड से। ꯏꯃꯣꯏꯅꯨ ꯏꯔꯥꯠꯄ ꯅꯨꯃꯤꯠ ꯍꯥꯏꯒꯗꯕꯅꯤ꯫ आपको मिलेगा। ꯑꯗꯨꯅꯦ, ꯑꯗꯣ ꯑꯩꯕꯨꯗꯤ ꯈꯪꯉꯦ, ꯑꯗꯣ ꯍꯤꯟꯗꯤꯗꯣ ꯍꯥꯏꯕꯗꯣ ꯍꯩꯇ꯭ꯔꯕ꯫ ꯃꯅꯤꯄꯨꯔꯒꯤ ꯒꯣꯗꯦꯁꯀꯤ ꯅꯨꯃꯤꯠꯅꯦ ꯍꯥꯏꯌꯨ꯫ आज मणिपुर की गॉडेस की दिन है। समझ गई? कोई बात नहीं। ꯐꯖꯕꯤ ꯁꯥꯗꯣꯔꯦ, ꯑꯗꯨꯁꯨ ꯌꯨꯝ ꯆꯠꯇꯣꯔꯕꯅꯤ꯫ ꯔꯦꯗꯤ? वैसे तो मणिपुर में जाने का मन तो करता है। ꯃꯅꯤꯄꯨꯔ ꯆꯠꯅꯤꯡꯉꯦ ꯍꯥꯏ ꯃꯥꯁꯦ꯫ बट इतना दूर है। ꯃꯅꯤꯄꯨꯔꯗ ꯑꯩꯈꯣꯏꯒꯤ ꯀꯩꯅꯣ ꯊꯣꯡ ꯅꯨꯡ ꯁꯥꯒꯗꯕ ꯂꯩ ꯇꯥꯔꯒꯗꯤ ꯃꯥ ꯑꯣꯏꯅ ꯍꯥꯞꯄꯤꯔꯦ꯫ ब्रिज बनाने में आपको डालेंगे। मेरे को? हाँ। कोई बात नहीं, अगर वहाँ के लोग को ये खुशी मिलती है तो ये भी पूरी कर लो। वहाँ का अच्छा है। ꯒꯣꯜ ꯀꯩ ꯍꯥꯏꯅꯣ? ꯆꯥꯛ ꯆꯥꯗ꯭ꯔꯤ ꯅꯋꯥꯖ꯫ मुझे मार के क्या मिलेगा? ꯀꯩꯅꯣ ꯈꯪꯒꯨꯝ ꯂꯥꯛꯀꯨꯝ ꯇꯧꯕ ꯃꯈꯣꯟ ꯑꯃ ꯇꯥꯏꯌꯦ, ꯀꯅꯥꯅꯣ? ꯌꯦꯡꯒꯦ꯫ सर जी, आज मन नहीं है आपका जाने का, सच में? 7 बजे तक रोज देखा था मैंने तो आपको। Sir, good evening. Good evening sir. Sir तो दिन पे दिन स्मार्ट होते हैं। सर, वेट कुछ कम लग रहा है आपका। अच्छा है। ꯍꯟꯁꯨ ꯍꯟꯊꯔꯕꯅꯦ ꯑꯗꯨꯗꯨꯒꯤꯅꯦ꯫ ꯑꯣ, ꯌꯥꯔꯦ, ꯈꯔ ꯄꯨꯜꯂꯗꯤ ꯃꯁꯝꯁꯦ ꯌꯦꯡꯉꯨ꯫ ꯃꯥꯏ ꯃꯁꯝꯁꯤꯁꯨ ꯀꯦꯖꯤ 5ꯃꯨꯛ ꯄꯥꯟꯕꯅꯦ, ꯌꯥꯝ ꯐꯕꯅꯦ ꯃꯁꯝꯁꯦ꯫ ꯕ꯭ꯌꯨꯇꯤꯐꯨꯜ ꯍꯤꯌꯔ ꯅꯠꯇ꯭ꯔꯥ ꯅꯪꯒꯤ ꯁꯝꯁꯦ? ꯐꯖꯔꯦ ꯑꯝꯇꯣꯏꯕ꯫ ꯆꯨꯔꯥꯗꯨ ꯉꯥꯏꯔꯦꯗ, ꯃꯅꯤꯡ ꯆꯨꯔꯥ ꯑꯝꯇꯣꯏꯕ꯫ ꯆꯨꯔꯥ꯫ ये हमारा है। हमारा है। हमारा स्टाइल है। सुन लिया दीदी ना? हाँ? 20 को ऑफ लूंगी, ठीक है मैं? 20 को? हाँ। ऑफ? शादी में जाना है। 19 रिमाइंडर करना। ठीक है। ꯌꯥꯔꯦ ꯃꯤ ꯅꯪꯕꯨ꯫ ꯑꯁ, ꯑꯝꯇ ꯌꯦꯡꯉꯨꯁꯦ, ꯃꯥꯏ ꯐꯖꯕ ꯀꯦꯔꯤꯁꯦ ꯑꯃꯨꯛꯇ ꯃꯤꯡꯖꯦꯜ ꯌꯦꯡꯗꯅ꯫ ꯑꯣ, ꯅꯣꯡ ꯃꯔꯛꯇꯅꯦ ꯀꯔꯤꯝ ꯐꯖꯕ ꯑꯃ ꯂꯩꯇꯦ ꯅꯪꯅ꯫ हो गया आपका? ꯗ꯭ꯌꯨꯇꯤ ꯂꯣꯏꯔꯦ꯫ चले? चल रहे। चलो ना। चल रहे, चल रहे। नीचे का माहौल देख के चलते चलते हैं। ꯁꯦ, ꯊꯥꯏ ꯃꯌꯥꯝꯁꯤ ꯌꯦꯡꯉꯨꯁꯦ꯫ ꯏꯃꯥꯔꯖꯦꯟꯁꯤ ꯀꯂꯔ ꯀꯣꯗꯁ ꯅ ꯀꯩꯅꯣ? ꯑꯩꯈꯣꯏꯒꯤ ꯅꯤꯌꯔꯦꯁ ꯍꯣꯁꯄꯤꯇꯥꯜꯁꯦ ꯄꯟꯗꯤꯠ ꯃꯗꯟ ꯃꯣꯍꯟ ꯃꯥꯜꯕꯤꯌꯥ ꯍꯣꯁꯄꯤꯇꯥꯜ꯫ वो भी जवाब देना सीख लो। बस तुम भी जवाब देना सीख लो। ꯍꯩꯈꯔꯦ ꯅꯪꯅ꯫ ꯑꯩꯅꯅꯦ ꯑꯦꯡꯒ꯭ꯔꯤ ꯕꯥꯔꯗꯁꯦ ꯌꯥꯝ ꯂꯥꯡꯉꯦꯕꯀꯣ, ꯑꯗꯨꯗꯨꯒꯤꯅꯦ ꯑꯦꯡꯒ꯭ꯔꯤ ꯕꯥꯔꯗꯀꯤꯗꯃꯛꯇ ꯊꯦꯠꯂꯤꯅꯦ ꯇꯣ ꯁꯤꯁꯦ ꯑꯩꯅ꯫ कीप साइलेंस। ये किसके लिए है? सुनो, ये किसके लिए है? हमारे लिए है, स्पेशली। ꯃꯥ ꯈꯪꯉꯤꯁꯤ ꯅꯠꯇ꯭ꯔꯥ? ꯃꯥꯒꯤꯗꯃꯛꯇ ꯊꯦꯠꯂꯤꯅꯦ ꯑꯩꯅ꯫ ꯑꯦꯡꯒ꯭ꯔꯤ ꯕꯥꯔꯗ तो माधुरी दीक्षित ꯃꯥꯜꯂꯦ꯫ आज तो आप माधुरी लग रहा है, ꯍꯥꯏꯌꯦ꯫ ꯅꯣꯏꯅ ꯃꯔꯣꯟ ꯑꯃ ꯍꯩꯕꯅꯦ, ꯑꯩ ꯁꯤꯔꯦ ꯍꯥꯏꯕ꯫ Thank you. Thank you ꯍꯥꯏ꯫ कुछ नहीं चाहिए, बस सपोर्ट चाहिए। ꯀꯩꯅꯣ? मणिपुर आने तक का रास्ता। मणिपुर पैदल चलो, पैदल। पैदल कब तक पहुंचेंगे वैसे? ꯑꯁꯦꯡꯕ ꯃꯅꯤꯄꯨꯔꯁꯦ ꯈꯣꯡꯅ ꯆꯠꯂꯗꯤ ꯀꯌꯥꯝ ꯀꯨꯏꯅꯤ ꯗꯦꯜꯂꯤꯗꯒꯤ? हमें तो ये भी नहीं पता मणिपुर किस साइड है। मणिपुर उस तरफ है। ये बात भी सही है। ꯅꯣꯔꯠ ꯏꯁ ꯁꯥꯏꯠ ꯇꯨ꯫ ꯍꯤꯃꯥꯟꯁꯤꯁꯤꯅ ꯈꯪꯉꯦ, ꯅꯪ ꯈꯪꯗꯦꯕ꯫ कौन सा साइड? नॉलेज काफी है इसका वैसे। ꯍꯥ, ꯅꯣꯔꯠ ꯏꯁ ꯁꯥꯏꯠ ꯇꯨ꯫ ꯅꯣꯔꯠ ꯏꯁ ꯍꯥꯏꯕꯁꯦ ꯅꯪ ꯈꯪꯗ꯭ꯔꯕꯅꯦ ꯑꯝꯇ꯫ मणिपुरी लोगों के साथ रहती है। ꯏꯁ, ꯏꯁ, ꯏꯁ꯫ ꯌꯦꯡꯉꯣ ꯑꯝꯇ꯫ ꯀꯩꯗ ꯅꯣꯛꯆꯅꯤꯡꯉꯤꯅꯣ? ꯏꯃꯥ꯫ ना चलो, बहुत हो गया। तुम मेरे को मैगी खिला दो चल के वहाँ पे। नूडल्स खिला दो चल के। बारिश हो रहा है मेरी कोई बात माँ। नहीं। क्या है? स्टीमर। ए बेटा, मेरा स्टीमर दे दो यार, मैं भी लूंगी। ऐसा तो मत। अच्छा है क्या? कौन सा कलर है? फेस पे भी फर्क पड़ता है स्टीम लेने से। ꯐꯖꯗꯣꯏꯅꯦ ꯅꯪ꯫ ꯃꯥꯙꯨꯔꯤ ꯑꯣꯟꯈ꯭ꯔꯕꯅꯦ ꯅꯪ ꯉꯁꯤꯗꯒꯤ꯫ ꯑꯦꯡꯒ꯭ꯔꯤ ꯕꯥꯔꯗ ꯍꯥꯏꯕ ꯀꯧꯕ ꯌꯥꯗꯦ꯫ माधुरी को स्टीम चाहिए। ꯅꯦꯆꯔ ꯑꯂꯤ ꯍꯥꯏ, ꯀꯩ ꯍꯥꯏ? कंपनी बहुत अच्छी है। ꯗꯣꯛꯇꯔ ꯑꯣꯔꯛ ꯍꯥꯏꯔꯣ? अच्छी है। ꯑꯐꯕ ꯑꯣꯏꯔꯝꯒꯅꯤ ꯅꯪꯅ ꯈꯟꯕꯗꯤ, ꯅꯪꯗꯤ ꯑꯍꯩꯕꯤꯅꯤ꯫ वो डाल के। ꯇꯨ, ꯏꯃꯥꯟꯁꯤ ꯍꯣꯏ ꯏꯁꯤꯡ ꯊꯛꯏꯁꯦ ꯌꯦꯡꯉꯨ꯫ बेटा, लेके जाएंगे। ꯊꯛꯎ, ꯊꯛꯎ, ꯊꯣꯏꯕꯤ, ꯏꯁꯤꯡꯗꯣ ꯈꯔ ꯌꯥꯝ ꯊꯛꯎ꯫ ꯆꯠꯂꯁꯤ꯫ चलो यार, समझो। ꯁꯤ ꯉꯥꯛꯇ ꯐꯝꯒꯦꯁꯦ, ꯃꯤꯅꯤꯠ 5 ꯈꯛꯇ, 5 ꯃꯤꯅꯤꯠꯁ ꯈꯛꯇ ꯐꯝꯈꯤꯒꯦꯁꯦ, ꯑꯗꯨ ꯅꯣꯡ ꯍꯥꯡꯉꯦ꯫ ꯁꯣꯔꯤ, ꯁꯣꯔꯤ, ꯁꯣꯔꯤ꯫ ꯃꯥ, ꯑꯉꯥꯡꯁꯦ ꯅꯦꯠꯂꯕ ꯀꯩꯅꯣ ꯇꯧꯔꯦ꯫ ꯑꯩ ꯁꯤꯔꯦ꯫ ꯑꯉꯥꯡꯁꯦ ꯅꯦꯠꯈꯥꯏ꯫ गलत बात है दीदी, सुनो, इधर से जाओगे, मैं निकलती हूँ। ꯑꯩ ꯈꯨꯅꯣꯛꯅ ꯃꯔꯣꯝ ꯍꯧꯕꯅꯦ꯫ मैं निकलती हूँ घर की। ꯁꯤ ꯂꯥꯎ꯫ ꯅꯪ ꯐꯨꯒꯦꯒ꯫ क्या आपने जैकेट कहाँ से ली है? ये हमने मेहरौली के लिए, पागल। वो 250-250 बोल रहे थे, तो मेरे को इतना गुस्सा आ गया। अरे, 250 की मिलता है। 250 की मिलती है दीदी। सुनो, 10 मिनट बैठ के। और ये चीज देखो, कपड़ा देखो, कलर तो नहीं जा रहा ना? कुछ नहीं जा रहा। एक साल हो गई। ꯕꯣꯇꯜ ꯃꯩ ꯊꯥꯕꯤ ꯎꯠꯂꯝꯃꯣ꯫ ꯑꯗꯨ ꯀꯩꯅꯣꯅꯦ, ꯕꯣꯇꯜ ꯃꯩ ꯊꯥꯕꯤꯗꯣ ꯉꯁꯤ ꯑꯣꯐꯅꯦ꯫ ꯉꯁꯤ ꯍꯌꯦꯡꯒ ꯑꯣꯐꯅꯦ꯫ ꯁꯤꯔꯦ ꯅꯣꯛꯄꯗ ꯍꯥꯏ꯫ ꯀꯩꯅꯣ ꯅꯣꯛꯏꯁꯦ? ꯑꯩꯁꯨ ꯒ꯭ꯌꯥꯟ ꯇꯥꯗꯦ꯫ ꯑꯩꯁꯨ ꯄꯪꯅꯣꯛꯇ ꯅꯣꯛꯀꯅꯤ꯫ ꯑꯉꯥꯡꯁꯦ ꯑꯩꯅꯅꯦ꯫ ꯉꯁꯤꯀꯣ, ꯏꯃꯣꯏꯅꯨ ꯅꯨꯃꯤꯠꯁꯦ, ꯌꯥꯝ ꯀꯩꯅꯣꯃꯗꯤ ꯅꯤꯡꯁꯤꯡꯉꯦ, ꯀꯩꯅꯣꯝꯇꯪ ꯁꯤꯌꯥꯔ ꯇꯧꯖꯒꯦ꯫ ꯑꯩꯅ ꯗꯦꯜꯂꯤꯗ ꯑꯍꯥꯟꯕ ꯂꯥꯛꯄ ꯃꯇꯝꯗꯣ, ꯑꯩ ꯗꯤꯁꯦꯝꯕꯔꯗ ꯂꯥꯛꯑꯦꯕꯀꯣ꯫ ꯑꯗꯨꯒ ꯑꯩ ꯍꯤꯟꯗꯤꯁꯦ ꯐꯖꯅꯁꯨ ꯈꯪꯗꯦ ꯃꯇꯝꯗꯨꯗ꯫ ꯑꯗꯨꯒ ꯑꯩꯁꯦ ꯃꯦꯇ꯭ꯔꯣ ꯁ꯭ꯇꯦꯁꯟꯗꯨꯗꯤ ꯀꯥꯎꯗꯤ ꯀꯥꯎꯔꯦ, ꯗꯦꯜꯂꯤꯒꯤ ꯃꯦꯇ꯭ꯔꯣ ꯁ꯭ꯇꯦꯁꯟ ꯑꯃꯗ, ꯀꯩꯅꯣ ꯇꯧꯕ, ꯀꯩ ꯍꯥꯏꯗꯣꯏꯅꯣ, ꯑꯩꯁꯦ ꯈꯪꯗ꯭ꯔꯦꯕ, ꯃꯦꯇ꯭ꯔꯣꯁꯦ ꯁꯣꯝ ꯅꯥꯀꯟꯗ ꯆꯠꯇꯣꯏꯔꯥ, ꯁꯣꯝ ꯅꯥꯀꯟꯗ ꯆꯠꯇꯣꯏꯔꯥ ꯍꯥꯏꯁꯦ ꯒ꯭ꯌꯥꯟ ꯀꯟꯐ꯭ꯌꯨꯁ ꯆꯠꯂꯦꯕꯀꯣ꯫ ꯍꯥꯏꯗꯤ ꯃꯣꯏ ꯃꯦꯇ꯭ꯔꯣ ꯁ꯭ꯇꯦꯁꯟ ꯃꯌꯥꯝꯗꯣ, ꯍꯥꯏꯗꯤ ꯑꯩꯈꯣꯏ ꯍꯥꯟꯅ ꯈꯪꯗꯕꯅꯤꯅ꯫ ꯑꯗꯨꯒꯅꯦ, ꯑꯩꯁꯦ ꯃꯅꯤꯄꯨꯔꯒꯤ ꯑꯩꯈꯣꯏꯒꯤ ꯅꯨꯄꯤ ꯑꯃꯒ ꯅꯨꯄꯥ ꯑꯃꯒ ꯊꯦꯡꯅꯩꯌꯦꯕꯀꯣ꯫ ꯃꯣꯏꯕꯥꯅꯤꯁꯦ ꯃꯅꯤꯄꯨꯔꯗ ꯋꯥꯔꯤ ꯁꯥꯟꯅꯕꯗ ꯑꯩꯅ ꯑꯗꯨꯛꯀꯤ ꯃꯇꯤꯛ ꯍꯔꯥꯎꯋꯦꯕ꯫ ꯃꯄꯥꯟ ꯂꯝꯗ ꯂꯥꯡꯒꯅꯨ ꯅꯪ ꯑꯗꯨꯒꯤ ꯃꯦꯁꯦꯖꯇꯣ꯫ ꯃꯣꯏꯅꯤ ꯊꯦꯡꯅꯕꯁꯤꯗꯅꯦ, ꯑꯗꯨꯛꯀꯤ ꯃꯇꯤꯛ ꯍꯔꯥꯎꯋꯦꯕ꯫ ꯑꯗꯨꯒꯅꯦ, ꯑꯩꯅ, "ꯏꯆꯦ, ꯀꯩꯅꯣꯝꯇ ꯍꯪꯖꯒꯦꯕ, ꯁꯤ ꯒꯨꯔꯒꯥꯎꯟ ꯔꯣꯝ ꯆꯠꯄꯒꯤ ꯃꯦꯇ꯭ꯔꯣꯁꯦ ꯀꯔꯣꯝꯗꯅꯣ?" ꯍꯥꯏꯕ ꯀꯥꯟꯗꯀꯣ, ꯃꯥꯅ ꯈꯨꯝꯃꯛꯏꯅꯤꯀꯣ꯫ ꯑꯗꯨꯒꯗꯤ, "हमें नहीं पता, किसी और से पूछो" ꯍꯥꯏꯌꯦꯕ꯫ ꯍꯥꯏꯕꯗꯤ, ꯌꯦꯡꯉꯨꯅꯦ, ꯃꯣꯏꯕꯥꯅꯤ ꯑꯩ ꯃꯃꯥꯡꯗꯁꯨ ꯃꯅꯤꯄꯨꯔ ꯋꯥꯔꯤ ꯁꯥꯟꯅꯔꯦ, ꯑꯗꯨꯗꯨꯒ ꯃꯇꯦꯡ ꯄꯥꯡꯕ ꯍꯥꯏꯕꯁꯦ ꯑꯗꯨꯝ ꯈꯪꯗ꯭ꯔꯃꯛꯁꯨꯀꯣ, ꯑꯗꯨꯝ ꯍꯥꯏꯕ ꯌꯥꯏꯅꯀꯣ, ꯃꯅꯤꯄꯨꯔ ꯂꯣꯟꯗ ꯑꯗꯨꯝ꯫ ꯍꯥꯏꯕꯗꯤ ꯗꯦꯜꯂꯤꯗ ꯂꯩꯔꯦ ꯍꯥꯏꯔꯒ ꯌꯥꯝꯅ ꯏꯪꯂꯤꯁ ꯂꯣꯟꯖꯅꯤꯡꯉꯤꯔꯥ, ꯌꯥꯝꯅ ꯍꯤꯟꯗꯤ ꯂꯣꯟꯖꯅꯤꯡꯉꯤꯔꯥ, ꯑꯗꯨꯃ ꯑꯩꯅ ꯈꯤꯇꯪ ꯅꯨꯡꯉꯥꯏꯖꯗꯦ꯫ ꯑꯗꯣ ꯑꯁꯦꯡꯕ ꯑꯗꯨꯃꯥꯏꯅ ꯇꯧꯗꯕꯅꯗꯤ ꯐꯩꯌꯦꯅ ꯈꯜꯂꯦ ꯃꯤꯑꯣꯏꯕꯁꯦ꯫ ꯈꯪꯗꯦ, ꯑꯩꯁꯨ ꯈꯪꯗꯕꯒꯤ ꯍꯪꯕꯅꯤꯀꯣ, ꯃꯇꯝꯗ ꯑꯩꯁꯨ ꯈꯪꯗꯦꯕ ꯑꯝꯇ, ꯇꯁꯦꯡꯅ ꯅꯣꯂꯦꯖ ꯂꯩꯇꯦ꯫ ꯑꯗꯣ ꯑꯩꯗꯣ ꯂꯝꯕꯤꯗꯣ ꯂꯝꯍꯥꯡꯅꯕꯩ ꯇꯥꯏꯞꯇ ꯑꯗꯨꯝ ꯃꯦꯇ꯭ꯔꯣꯒꯤ ꯃꯈꯥꯗ ꯀꯩꯅꯣ ꯇꯧꯕꯗꯣ ꯇꯧꯕ, ꯑꯗꯨꯒꯤ ꯍꯪꯉꯨꯕꯅꯦꯕ꯫ ꯑꯗꯣ ꯑꯩꯒꯤ ꯅꯥꯀꯣꯡꯅ ꯃꯣꯕꯥꯅꯤꯅ ꯃꯅꯤꯄꯨꯔꯤ ꯋꯥꯔꯤ ꯁꯥꯟꯅꯕꯗꯣ ꯇꯥꯗ꯭ꯔꯗꯤ ꯐꯕ, ꯑꯩꯒꯤ ꯃꯃꯥꯡꯗ ꯁꯥꯟꯅꯕꯗ ꯑꯩ ꯇꯥꯕꯒꯤ ꯑꯩꯁꯨ, "ꯏꯆꯦ, ꯒꯨꯔꯒꯥꯎꯟ ꯂꯣꯝ ꯆꯠꯄꯒꯤ ꯃꯦꯇ꯭ꯔꯣꯁꯦ ꯀꯔꯝꯕꯅꯣꯅ" ꯍꯪꯉꯨꯕꯅꯦ꯫ ꯑꯗꯨꯒꯅꯦ, ꯏꯟꯊꯤ ꯅꯨꯡꯉꯥꯏꯅ ꯉꯥꯡꯕꯤꯔꯛꯇꯦ꯫ ꯍꯣꯏ, ꯑꯩꯒꯤ ꯁꯛꯇꯝꯁꯦ ꯎꯕꯁꯤꯗ ꯖꯨꯒꯣꯠ ꯆꯥꯗꯅ ꯉꯥꯡꯅꯤꯡꯗ꯭ꯔꯤꯔꯥꯗꯤ ꯑꯩ ꯈꯪꯗꯦ, ꯑꯗꯨ ꯅꯠꯇ꯭ꯔꯒ ꯃꯣꯕꯥꯅꯤꯒꯤ ꯋꯥꯔꯤ ꯁꯥꯟꯅꯕ ꯃꯇꯥꯡꯗꯣ ꯈꯠꯅꯩꯔꯥ ꯆꯩꯅꯩꯔꯥ, ꯅꯨꯡꯉꯥꯏꯇꯕ ꯃꯇꯝꯗ ꯑꯩꯅ ꯇꯧꯔꯤꯔꯥꯗꯤ ꯈꯪꯗꯦꯀꯣ꯫ ꯑꯗꯨꯃꯥꯏꯅ ꯍꯥꯏꯕꯤꯔꯛꯑꯦ꯫ ꯑꯗꯣ ꯇꯁꯦꯡꯅ ꯑꯩ ꯃꯤ ꯂꯣꯏꯅꯃꯛꯇꯕꯨꯗꯤ ꯍꯥꯏꯕ ꯅꯠꯇꯦ, ꯑꯗꯨꯃꯥꯏꯅ ꯇꯧꯕꯁꯦ ꯇꯧꯍꯟꯅꯤꯡꯗꯦ꯫ ꯃꯩꯇꯩ ꯃꯆꯥ ꯃꯁꯦꯟ ꯑꯣꯏꯔꯒꯗꯤ ꯀꯣ ꯑꯗꯨꯝ ꯅꯨꯡꯁꯤꯅꯕꯗꯣ ꯄꯥꯝꯃꯦ꯫ ꯑꯗꯣ ꯑꯩꯁꯨ ꯊꯕꯛ ꯀꯧꯕ ꯃꯇꯝꯗꯁꯨ ꯑꯩꯗꯤ ꯑꯗꯨꯝ ꯍꯥꯏꯖꯩ, ꯃꯅꯤꯄꯨꯔꯒꯤ ꯃꯆꯥꯁꯤꯡꯁꯦ ꯑꯗꯨꯝ ꯊꯕꯛ ꯇꯧꯃꯤꯟꯅꯁꯦ꯫ ꯍꯥꯏꯕꯗꯤ ꯑꯩ ꯏꯊꯟꯗꯅ ꯇꯧꯕ ꯅꯠꯇꯕ, ꯑꯗꯨꯝ ꯑꯇꯣꯞꯄꯁꯨ ꯄꯨꯁꯜꯂꯒꯁꯨ ꯅꯨꯡꯉꯥꯏꯖꯕꯗꯣ ꯑꯗꯨꯃꯥꯏꯅ ꯈꯜꯂꯦ ꯋꯥꯈꯜꯁꯦ꯫ ꯑꯗꯣ ꯁꯤꯒꯤ ꯏꯃꯣꯏꯅꯨ ꯃꯇꯥꯡꯁꯤꯗ ꯊꯣꯛꯈꯤꯕ ꯊꯧꯗꯣꯛꯅꯦ꯫ ꯑꯗꯣ ꯉꯁꯤ ꯈꯤꯇꯪ ꯅꯤꯡꯁꯤꯡꯉꯛꯄ ꯋꯥꯅꯤ, ꯑꯗꯨꯒꯤ ꯁꯤꯌꯔ ꯇꯧꯖꯕꯅꯦ꯫ ꯀꯔꯤꯝ ꯈꯜꯂꯨꯅꯨ, ꯁꯣꯅꯣ ꯆꯨꯕꯩꯅꯦ꯫ ꯈꯪꯗꯦ, ꯁꯣꯅꯣ ꯆꯨꯕꯩꯔꯥ ꯀꯩꯅꯣ, ꯑꯩ ꯒ꯭ꯌꯥꯟ ꯇꯥꯗꯦ ꯑꯁꯦꯡꯕ꯫ ꯅꯨꯡꯗꯤ ꯅꯨꯡꯉꯥꯏꯇꯦ, ꯑꯗꯣ ꯉꯁꯤꯕꯨ ꯑꯗꯨꯝ ꯅꯤꯡꯁꯤꯡꯉꯦ ꯑꯗꯨ ꯋꯥꯔꯤꯁꯦ꯫ ꯂꯩꯕꯅꯤ ꯌꯥꯝꯅ ꯃꯅꯤꯄꯨꯔꯤ ꯃꯆꯥ ꯑꯣꯏꯔꯒ और ये 8 बजे स्टार्ट किया था। अच्छा हुआ सर ने नहीं देखा, फिर हमारी नज़र गई। 8 बजे स्टार्ट जब हमने प्रोजेक्ट किया तो हमें ꯑꯁꯦꯡꯕꯅꯦ, ꯑꯗꯨꯃꯥꯏꯅ ꯇꯧꯕꯁꯦ ꯇꯧꯍꯟꯅꯤꯡꯗꯦ꯫ ꯑꯗꯣ ꯑꯗꯩ ꯍꯣꯁꯄꯤꯇꯥꯜꯗ ꯂꯥꯛꯑꯒꯁꯨꯀꯣ, ꯃꯅꯤꯄꯨꯔꯗꯒꯤ ꯂꯥꯛꯑꯦ ꯀꯥꯏꯅ ꯍꯔꯥꯎ ꯍꯔꯥꯎꯅ ꯀꯦꯌꯔ ꯇꯧꯋꯦ, ꯍꯔꯥꯎ ꯍꯔꯥꯎ ꯑꯗꯨꯝ ꯂꯥꯛꯑꯦ ꯃꯅꯤꯄꯨꯔꯒꯤ ꯄꯦꯁꯦꯟꯁꯨꯀꯣ꯫ ꯑꯗꯣ ꯇꯧꯋꯦ꯫ ꯑꯗꯣ ꯑꯌꯥꯝꯕꯅ, ꯍꯣꯏ, ꯂꯣꯏꯅꯃꯛꯇꯤ ꯍꯥꯏꯕ ꯅꯠꯇꯦ, ꯃꯤ ꯈꯔꯗꯤꯀꯣ ꯃꯅꯤꯄꯨꯔꯒꯤ ꯑꯗꯨꯝ ꯆꯠꯂꯝꯗꯥꯏꯁꯤꯗ, ꯍꯥꯏꯕꯗꯤ ꯉꯥꯏꯈꯣ ꯑꯝꯇ, ꯆꯠꯂꯝꯗꯥꯏꯁꯤꯗꯅꯦ ꯃꯣꯏꯅ ꯇꯧꯔꯝꯕ ꯃꯑꯣꯡ ꯀꯩꯀꯥꯁꯦ ꯈꯤꯇꯪ, ꯍꯥꯏꯗꯤ ꯐꯤꯗꯕꯦꯛꯇꯣ ꯐꯖꯗꯕꯗꯣ ꯑꯗꯨꯃꯥꯏꯅ ꯇꯧꯋꯦꯕ꯫ नीचे मिलेंगे, आ रही हूँ मैं। ꯅꯪꯅ ꯁꯥꯎꯔꯒ ꯂꯩꯕ ꯁꯛꯇꯝꯗꯣ ꯑꯃꯨꯛ ꯁꯥꯎꯔꯛꯑꯗꯤ ꯑꯩꯗꯤ ꯎꯕꯗ ꯀꯤꯔꯦꯅꯦ꯫ ꯉꯥꯏꯈꯣ ꯍꯥꯏꯕꯅꯦ꯫ ꯑꯁ, ꯉꯥꯏꯈꯣ, ꯑꯩ ꯃꯈꯥꯗ ꯀꯣꯛ ꯉꯥꯎꯋꯦ, ꯐꯝꯐꯝ ꯈꯪꯗꯦꯕ꯫ ꯑꯗꯨꯅꯤꯗ, ꯋꯥꯔꯤ ꯍꯥꯏꯕꯕꯨ ꯑꯗꯨꯅꯤ, ꯑꯁꯦꯡꯕ ꯅꯨꯡꯉꯥꯏꯇꯕ ꯋꯥꯔꯤ ꯑꯗꯨꯒꯨꯝꯕꯁꯦ ꯇꯧꯍꯟꯅꯤꯡꯗꯦ꯫ ꯑꯗꯣ ꯑꯗꯩꯗꯤ ꯍꯣꯁꯄꯤꯇꯥꯜꯗ ꯂꯥꯛꯑꯒꯁꯨꯀꯣ, ꯃꯅꯤꯄꯨꯔ ꯃꯆꯥꯅꯤꯗꯤ ꯑꯩꯅ ꯌꯨꯝꯅꯥꯛꯇꯗꯤ ꯈꯪꯉꯕꯀꯣ, ꯑꯗꯨꯒ ꯍꯤꯟꯗꯤꯗ ꯋꯥꯔꯤ ꯁꯥꯕꯒꯨꯝꯕꯀꯣ꯫ ꯑꯗ ꯑꯩꯅ ꯃꯥꯏ ꯃꯃꯥꯡꯗ ꯃꯅꯤꯄꯨꯔꯤ ꯉꯥꯡꯗꯗꯤ ꯐꯕ, ꯑꯩꯁꯨ ꯑꯩꯈꯣꯏ ꯁ꯭ꯇꯥꯐ ꯃꯅꯤꯄꯨꯔꯒꯤ ꯌꯥꯎꯋꯦꯕ ꯁꯤꯁꯇꯔꯀꯣ, ꯃꯥꯒ ꯃꯅꯤꯄꯨꯔꯒ ꯋꯥꯔꯤ ꯁꯥꯟꯅꯔꯤꯅꯦꯕ ꯃꯥꯏ ꯃꯃꯥꯡꯗ꯫ ꯑꯗꯣ ꯃꯣꯏꯗꯅꯦ ꯍꯔꯥꯎꯗꯦ ꯍꯥꯏꯕ꯫ ꯃꯅꯤꯄꯨꯔ ꯃꯩꯇꯩꯂꯣꯟ ꯉꯥꯡꯕꯁꯤꯗ ꯃꯣꯏꯗ ꯏꯀꯥꯏꯔꯤꯁꯦ ꯀꯩꯅꯣ ꯑꯩ ꯈꯪꯗꯦꯕ꯫ ꯍꯥꯏꯕꯗꯤ ꯑꯩꯈꯣꯏꯅ ꯃꯥꯏ ꯃꯃꯥꯡꯗ, ꯑꯩꯅ ꯐꯣꯟ ꯇꯧꯋꯤ ꯃꯊꯛꯇ, ꯑꯩꯅ ꯏꯃꯥꯟꯅꯕꯤꯗꯨꯗ ꯑꯩꯅ, "ꯅꯪ ꯆꯥꯛ ꯆꯥꯕꯗꯣ ꯃꯈꯥꯗ ꯂꯥꯛꯑꯣ, ꯑꯩ ꯆꯥꯛꯇꯣ ꯍꯥꯏꯈ꯭ꯔꯕꯅꯦ, ꯆꯥꯔꯨꯔꯁꯦ" ꯍꯥꯏꯕꯁꯦ ꯃꯩꯇꯩꯂꯣꯟꯗ ꯍꯥꯏꯌꯦꯕ꯫ ꯑꯗꯨꯒ ꯍꯧꯖꯤꯛꯀꯤ ꯅꯨꯄꯤꯁꯦ ꯆꯥꯎꯕꯤ ꯍꯥꯏꯕ꯭ꯔꯥ ꯈꯪꯗꯦ, ꯑꯩ ꯀꯥꯎꯔꯦ ꯃꯃꯤꯡꯗꯣꯀꯣ꯫ ꯑꯗꯨꯃꯥꯏꯅ ꯍꯥꯏꯌꯦ꯫ ꯑꯗꯣ ꯃꯥꯏ ꯃꯃꯥꯡꯗ ꯑꯩꯅ ꯃꯅꯤꯄꯨꯔꯗꯁꯨ ꯍꯥꯏꯔꯤꯅꯦ꯫ ꯑꯗꯣ ꯃꯥꯅ ꯑꯩꯉꯣꯟꯗ ꯋꯥ ꯍꯪꯕ ꯃꯇꯝꯗ ꯍꯤꯟꯗꯤꯗ ꯍꯪꯉꯦꯕꯀꯣ ꯃꯥꯅ ꯑꯩꯉꯣꯟꯗ꯫ ꯃꯥꯁꯦ ꯃꯌꯥꯡ ꯅꯨꯄꯥ ꯑꯃꯒꯁꯨ ꯂꯥꯛꯑꯦꯀꯣ ꯂꯥꯛꯄꯕꯨꯗꯤ꯫ ꯍꯣꯏ, ꯑꯗꯣ ꯑꯩꯅ ꯍꯥꯏꯕꯗꯤ ꯑꯦꯠ ꯂꯤꯁ ꯃꯅꯤꯄꯨꯔꯗꯅꯦ ꯍꯥꯏ ꯇꯥꯔꯒꯗꯤ, "ꯑꯣ, ꯃꯅꯤꯄꯨꯔꯒꯤ ꯁꯨꯃꯥꯏꯅ ꯁ꯭ꯇꯥꯐ ꯑꯃ ꯂꯩꯔꯝꯃꯦ" ꯀꯥꯏ ꯆꯥꯎꯊꯣꯛꯆꯕꯒꯨꯝꯕꯀꯣ꯫ ꯑꯗꯩ ꯅꯠꯇ꯭ꯔꯁꯨ "ꯅꯨꯡꯉꯥꯏꯌꯦ ꯅꯪ ꯃꯅꯤꯄꯨꯔꯗ ꯂꯩꯔꯝꯕꯁꯦ" ꯍꯥꯏꯕꯁꯦ ꯈꯪꯗꯦ, ꯊꯦꯡꯅꯗꯕ ꯋꯥꯅꯤꯗ꯫ ꯑꯗꯨꯒꯨꯝꯕꯒꯤ ꯑꯁꯥꯁꯦ ꯎꯗꯕ ꯋꯥꯅꯤꯗ꯫ ꯑꯩ ꯁꯥꯎꯅꯤꯡꯉꯦ ꯌꯥꯝ꯫ ꯑꯁꯦꯡꯕꯅꯦ, ꯅꯨꯡꯉꯥꯏꯇꯦ ꯇꯁꯦꯡꯅ ꯑꯩ ꯋꯥꯈꯜꯗ ꯁꯨꯃꯥꯏꯅ ꯇꯧꯕꯁꯦ꯫ ꯑꯗꯨꯅ ꯃꯅꯤꯄꯨꯔ ꯂꯣꯟ ꯉꯥꯡꯕꯁꯦ ꯃꯅꯤꯄꯨꯔ ꯃꯆꯥ ꯑꯃ ꯑꯣꯏꯔꯒ ꯀꯩꯗꯧꯕꯒꯤ ꯏꯀꯥꯏꯗꯣꯏꯅꯣ? ꯑꯩꯈꯣꯏꯗꯤ ꯍꯤꯟꯗꯤ ꯍꯩꯇ꯭ꯔꯁꯨ ꯃꯅꯤꯄꯨꯔ ꯑꯗꯨꯝ ꯉꯥꯡꯉꯦ, ꯈꯪꯒꯦꯔꯥ ꯈꯪꯉꯣꯏꯔꯥ ꯑꯗꯨꯝ꯫ ꯑꯗꯣ ꯍꯣꯏ, ꯍꯤꯟꯗꯤ ꯍꯩꯕꯨꯗꯤ ꯍꯩꯇꯦꯀꯣ, ꯑꯗꯨ ꯑꯣꯏꯇꯥꯔꯒꯁꯨ ꯏꯀꯥꯏꯅꯤꯡꯉꯥꯏ ꯑꯣꯏꯗꯦ ꯍꯥꯏꯕꯅꯤ ꯏꯁꯥ ꯏꯁꯥꯒꯤ ꯂꯣꯟ ꯉꯥꯡꯕꯗ꯫ ꯑꯗꯣ ꯃꯣꯏꯗꯤ ꯃꯣꯏꯒꯤ ꯃꯥꯏꯟꯁꯦꯠꯁꯦ ꯑꯗꯨꯃꯥꯏꯅ ꯈꯟꯕ ꯈꯔ ꯌꯥꯎꯋꯦ ꯍꯥꯏꯇꯥꯔꯦ꯫ ꯄ꯭ꯔꯤꯇꯝ ꯆꯦ, ꯗ꯭ꯌꯨꯇꯤ ꯂꯣꯏꯔꯕꯣ? ꯆꯦꯒꯤ ꯚꯤꯗꯤꯑꯣꯁꯦ ꯌꯦꯡꯕ ꯌꯥꯝ ꯅꯨꯡꯉꯥꯏꯌꯦꯀꯣ꯫ ꯑꯩ ꯚꯤꯗꯤꯑꯣꯁꯦ ꯊꯥꯒꯠꯄ ꯀꯌꯥ ꯁꯪꯗꯕꯒꯤ ꯑꯩꯅ ꯂꯥꯏꯚ ꯑꯣꯏꯅ ꯑꯗꯨꯝ ꯈꯔ ꯇꯧꯔꯕꯅꯤ꯫ कौन सी नहीं है? ꯉꯁꯤꯗꯤ ꯏꯃꯣꯏꯅꯨꯅꯦꯅ ꯃꯅꯤꯄꯨꯔꯗꯗꯤ ꯂꯥꯏ ꯂꯣꯏ ꯈꯨꯔꯨꯝꯃꯝꯒꯅꯤ꯫ ꯑꯩꯁꯨ ꯉꯁꯤ ꯈꯨꯔꯨꯝꯗꯣꯏꯅꯦ꯫ ꯉꯥ ꯐꯪꯗ꯭ꯔꯒꯅ ꯚꯦꯖꯤꯇꯦꯕꯜꯁ ꯈꯨꯔꯨꯝꯃꯅꯤ, ꯚꯦꯖꯤꯇꯦꯕꯜꯁ ꯀꯠꯂꯅꯤ꯫ ꯉꯥ ꯐꯪꯉꯒꯅ ꯉꯥꯒ ꯚꯦꯖꯤꯇꯦꯕꯜꯁꯀ ꯄꯨꯟꯅ ꯀꯩꯅꯣ ꯇꯧꯔꯅꯤ꯫ ꯅꯦꯆꯔ ꯋꯟꯗꯔꯁ, ꯃꯄꯥꯟ ꯊꯣꯛꯂꯒ ꯍꯧꯔꯛꯐꯝ ꯀꯥꯎꯊꯣꯛꯄ ꯀꯥꯡꯕꯨꯅꯦ꯫ ꯑꯗꯣ ꯑꯗꯨꯅꯦ, ꯑꯩꯁꯨ ꯇꯁꯦꯡꯅ ꯑꯩ ꯍꯥꯏꯗꯤ ꯍꯥꯏꯅꯤꯡꯗꯕꯅꯦꯕꯀꯣ ꯁꯤ ꯋꯥꯁꯦ, ꯑꯗꯨꯕꯨ ꯃꯇꯥꯡꯁꯦ ꯏꯃꯣꯏꯅꯨ ꯃꯇꯥꯡꯗ ꯊꯣꯛꯈꯤꯕ ꯊꯧꯗꯣꯛ ꯑꯣꯏꯕ, ꯑꯗꯨꯒꯤ ꯑꯩꯅ ꯁꯨꯝ ꯅꯤꯡꯁꯤꯡꯕꯒꯤ ꯁꯤꯌꯔ ꯇꯧꯖꯕꯅꯦ꯫ ꯅꯨꯡꯗꯤ ꯅꯨꯡꯉꯥꯏꯇꯦ ꯃꯇꯝꯗꯨꯗꯀꯣ, ꯍꯥꯏꯕꯗꯤ ꯑꯩꯒꯤ ꯅꯥꯀꯣꯡꯃꯛꯅ ꯑꯩꯒꯤ ꯃꯥꯡꯗ ꯃꯅꯤꯄꯨꯔꯤ ꯁꯥꯟꯅꯔꯒ ꯑꯩꯅ ꯃꯅꯤꯄꯨꯔꯗ ꯌꯥꯝ ꯍꯔꯥꯎꯅ ꯑꯦꯛꯁꯄ꯭ꯔꯦꯁꯟꯗꯣ ꯍꯪꯕ ꯃꯇꯝꯗ ꯍꯤꯟꯗꯤꯗꯨꯗ ꯑꯩꯁꯦ ꯖꯨꯒꯣꯠ ꯆꯥꯗꯅ ꯈꯪꯗꯦ ꯈꯣꯠꯇꯦ ꯍꯥꯏꯕꯤꯔꯛꯄꯗꯣꯀꯣ꯫ जनरल वार्ड सूरज को। ꯁꯣꯅꯤꯀꯥ, ꯆꯦ ꯚꯤꯗꯤꯑꯣꯁꯦ ꯅꯍꯥꯟꯈꯩ ꯊꯦꯡꯅꯗꯦ, ꯉꯁꯤꯇꯪ ꯊꯦꯡꯅꯕꯅꯦ, ꯌꯥꯝ ꯅꯨꯡꯁꯤ꯫ Thank you, Sonika. सूरज और निशु को दूध दे दो। ꯁꯨꯅꯤꯕꯂꯥ ꯅꯥꯃꯩꯔꯥ, ꯍꯦꯄꯤ ꯏꯃꯣꯏꯅꯨ꯫ निशा। ꯀꯩ ꯏꯟꯁꯥꯡ ꯆꯥꯔꯨꯗꯣꯏꯅꯣ ꯆꯦ ꯍꯜꯂꯒ? ꯀꯩꯅꯣ ꯆꯥꯔꯨꯗꯣꯏꯅꯤ꯫ ꯀꯩꯕ? ꯑꯩꯅ ꯊꯣꯡꯗꯣꯏꯗꯣ ꯀꯔꯤꯕ ꯑꯗꯨ ꯃꯃꯤꯡꯗꯨꯕꯣ? मार्कर है दीदी, मार्कर दे देना। ꯀꯣꯕꯤ ꯁꯜꯒꯣꯝ ꯑꯃ ꯒ꯭ꯔꯤꯟ ꯀꯂꯔꯗꯣ, ꯑꯗꯨꯗꯣ ꯊꯣꯡꯒꯦ ꯇꯧꯕꯅꯦ꯫ ꯑꯗꯣ ꯉꯥꯒ, ꯉꯥꯗꯣ ꯐꯪꯗꯣꯏꯔꯥ ꯐꯪꯉꯣꯏꯗꯣꯏꯔꯥ आप हो ना, आप चलो दे दोगे इनको, क्या नाम है? हाँ, निशा को देना। सूरज और निशा। सर, मैं भी हूँ। विश्वेंद्र सिंह, मैसेज मत करो। हाँ। हाँ, बिल्कुल। सर, मत जाओ, अभी मन नहीं कर रहा। ꯂꯥꯡꯂꯦꯟ ꯅꯥꯎꯔꯦꯝ, ꯍꯥꯏ ꯂꯥꯡꯂꯦꯟ꯫ ꯅꯣꯡ ꯆꯨ ꯂꯩꯔꯦ ꯃꯄꯥꯟꯗ꯫ ꯃꯅꯤꯄꯨꯔꯗ ꯍꯧꯖꯤꯛ ꯅꯣꯡ ꯆꯨꯕ꯭ꯔꯣ? ꯑꯝꯇ ꯍꯥꯏꯕꯤꯔꯛꯎꯕ꯫ दीदी, मार्कर दे दो। ꯀꯔꯝꯕ ꯃꯥꯔꯀꯔꯅꯣ? ꯄꯔꯃꯤꯅꯦꯟ? कोई सा भी दे दो। दूसरी ओमवती पेशेंट थोड़ी वो है क्या, डिप्रेशन में है? सर, थोड़ा सा मार्कर। क्या करना है सर इसको? ꯁꯦ, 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 ꯏꯕꯦꯝꯃ꯫ एपिगैस्ट्रिक पेन बता रही है इसको, पैंटोफिल infusion. Love from Cachar. Love you too. अरे। इन्फ्यूजन रहने दो, पेट्रिल दे देना, ठीक है? हाँ। ꯀꯣꯛꯀꯅꯤ ꯅꯪꯅ ꯏꯔꯤꯗꯣ, ꯄꯥꯔꯃꯤꯅꯦꯟ ꯑꯣꯏꯒꯗꯕꯅꯦ꯫ पेन कौन सी चल रही है उसकी? ꯅꯣꯡ ꯆꯨꯗꯤꯌꯦ, ꯀꯨꯏꯔꯦ ꯆꯨꯈꯤꯗꯕ꯫ ꯑꯗꯨꯅꯦ, ꯅꯣꯡ ꯆꯨꯕꯁꯦ ꯄꯥꯝꯗꯦ꯫ ꯇꯨꯝꯕ ꯈꯛꯇꯪꯗ ꯅꯣꯡ ꯆꯨꯕꯁꯦ ꯅꯨꯡꯉꯥꯏꯕꯅꯤ꯫ 0.5। ꯀꯩꯅꯣ ꯀꯤꯖꯩ ꯌꯥꯝꯅ, ꯀꯩ ꯈꯨꯝꯃꯦꯠꯅꯣ ꯅꯪ ꯇꯧꯔꯤꯗꯨꯕꯣ? हिमांशी, लूज देके सबसे पहले क्या करना चाहिए? ꯅꯍꯥꯟ ꯑꯍꯤꯡꯗ ꯆꯨꯔꯝꯃꯦ, ꯑꯗꯣ ꯑꯌꯨꯛ ꯈꯔ ꯉꯜꯂꯛꯄꯗ ꯐꯈ꯭ꯔꯦ꯫ ꯑꯣ, thank you ꯅꯣꯡꯒꯤ ꯍꯥꯏꯕꯤꯔꯛꯄꯒꯤ꯫ पेन हो रहा है, डिस्चार्ज। Welcome, Pritam. एक बार सर से पूछ ले, पीसीएम लगा। पीसीएम दे दो। सर, राउंड लेट आएगा ना? ꯃꯈꯥꯗꯅꯦ ꯅꯣꯡ ꯆꯨꯕꯩ ꯃꯤ ꯃꯌꯥꯝꯁꯦ ꯂꯣꯏ ꯄꯩꯔꯒ ꯂꯩꯔꯦꯕ꯫ ꯑꯗꯣ ꯑꯩ ꯃꯔꯛꯇꯨꯗ ꯂꯩꯔꯨꯕ ꯇꯟꯕꯒꯤꯅꯦ ꯑꯩꯅ ꯐꯝꯃꯤꯁꯤ ꯁꯤꯗ꯫ एक पीसीएम लगा दो। ꯀꯩ ꯆꯥꯟꯅꯔꯤꯒꯦ ꯍꯥꯏꯕꯅꯦ, ꯅꯣꯡꯅꯦꯅ ꯆꯕꯤꯠ ꯆꯕꯤꯠ ꯇꯧꯋꯤ, ꯈꯣꯏꯗꯧ ꯁꯥꯎꯅꯤꯡꯉꯤ ꯌꯥꯝ꯫ ꯁꯨꯅꯤ, ꯉꯔꯥꯡꯒꯤ ꯉꯥ ꯀꯧꯇꯥ ꯊꯣꯡꯕꯗꯨ ꯀꯩꯁꯨ ꯇꯧꯗ꯭ꯔꯦꯀꯣ ꯏꯆꯟ? ꯑꯧ, ꯇꯧꯗ꯭ꯔꯦ꯫ ꯑꯩꯅꯦ ꯆꯥꯔꯣꯏꯒꯦꯅ ꯑꯃꯨꯛ ꯊꯥꯡꯇꯣꯛꯏ, ꯑꯃꯨꯛ ꯊꯥꯡꯖꯜꯂꯤ, ꯑꯃꯨꯛ ꯊꯥꯡꯇꯣꯛꯏ ꯇꯧꯋꯦ꯫ ꯑꯗꯨꯅ ꯑꯩ ꯌꯨꯝꯗꯗꯤ ꯐꯣꯟ ꯍꯥꯟꯅ ꯇꯧꯋꯦꯕꯀꯣ, ꯑꯗꯣ ꯌꯨꯝꯗꯗꯤ ꯆꯥꯎꯔꯅꯣꯗꯤ ꯍꯥꯏꯌꯦꯕ, ꯑꯗꯣ ꯑꯩꯅꯅꯦ ꯆꯥꯅꯤꯡꯕꯗꯅ ꯆꯥꯊꯣꯛꯈ꯭ꯔꯦ, ꯀꯩꯝꯇ ꯇꯧꯗꯔꯦ꯫ मैं ये लोड कर रही हूँ चारों, ठीक है? ꯗ꯭ꯌꯨꯇꯤꯁꯦ ꯅꯥꯏꯠ ꯁꯤꯐ꯭ꯠꯔꯣ? ꯅꯠꯇꯦ ꯁꯣꯅꯤꯀꯥ, ꯑꯩꯗꯤ ꯅꯥꯏꯠ ꯗ꯭ꯌꯨꯇꯤ ꯂꯩꯇꯦ꯫ ꯑꯩ ꯃꯔꯛ ꯃꯔꯛꯇ ꯑꯩꯅ ꯑꯗꯨꯝ ꯆꯠꯅꯤꯡꯕ ꯃꯇꯝꯗ ꯍꯥꯏꯅꯔꯒ ꯆꯠꯂꯦ, ꯋꯥꯛꯂꯣꯗ ꯂꯩꯕ ꯃꯇꯝꯗ꯫ क्या क्या बोले? ꯕꯥꯕꯔꯦ ꯍꯥꯏ, ꯃꯥꯅ ꯃꯔꯣꯟ ꯈꯪꯗꯕꯒꯤ꯫ क्या क्या बोले जा रही थी? ꯅꯦꯆꯔ ꯋꯥꯟ꯫ ꯏꯁꯩ ꯁꯛꯄ ꯍꯩꯕ꯭ꯔꯥ? ꯑꯩ ꯏꯁꯩ ꯍꯩꯇꯦꯗ꯫ ꯏꯁꯩ ꯁꯛꯄ ꯍꯩꯇꯦ꯫ ꯑꯗꯣ ꯃꯤꯅ ꯁꯛꯄꯗꯤ ꯇꯥꯕ ꯌꯥꯝ ꯄꯥꯝꯃꯦ꯫ गाना सुनना पसंद है꯫ ꯑꯩꯈꯣꯏ ꯃꯅꯤꯄꯨꯔꯒꯤ ꯌꯥꯎꯕ ꯁꯤꯁꯇꯔꯗꯣ, ꯃꯥ ꯂꯩꯇꯦꯕ, ꯁꯨꯇꯤ ꯆꯠꯈꯤꯕ꯫ ꯑꯗꯨꯅꯅꯦ ꯑꯩꯁꯦ ꯉꯥꯎꯔꯦꯕ ꯃꯅꯤꯄꯨꯔ ꯉꯥꯡꯗꯕꯒꯤ꯫ ꯑꯗꯣ ꯂꯥꯏꯚ ꯊꯥꯕꯁꯦ ꯌꯥꯝ ꯅꯨꯡꯉꯥꯏꯌꯦ, ꯃꯌꯥꯝꯒ ꯃꯅꯤꯄꯨꯔꯗ ꯋꯥꯔꯤ ꯁꯥꯕ ꯐꯪꯖꯕꯁꯦ꯫ सीधे चले जाइए। ꯅꯪꯅ ꯉꯥꯡꯕ ꯇꯥꯕ ꯌꯥꯝ ꯅꯨꯡꯉꯥꯏꯌꯦ, ꯁꯅꯥꯇꯣꯝꯕꯤ꯫ Thank you, ꯁꯅꯥꯇꯣꯝꯕꯤ꯫ ꯀꯩ ꯂꯝꯗꯒꯤꯅꯣ? ꯏꯆꯤꯟ ꯏꯅꯥꯎ ꯀꯌꯥ ꯁꯨꯒꯦ? ꯑꯝꯇ ꯍꯥꯏꯕꯤꯔꯝꯃꯣ꯫ ꯀꯩ ꯍꯥꯏꯅꯣ? ꯁꯣꯅꯤꯀꯥ, ꯑꯩ ꯀꯩꯅꯣꯗꯒꯤꯅꯦ, ꯔꯤꯝꯁ ꯍꯣꯁꯄꯤꯇꯥꯜ ꯃꯅꯥꯛꯇꯒꯤꯅꯦ꯫ ꯑꯩꯈꯣꯏ ꯏꯆꯤꯟ ꯏꯅꯥꯎ ꯑꯍꯨꯝꯅꯦ, ꯑꯩꯅꯦ, ꯑꯩꯈꯣꯏ ꯗꯥꯅꯦ, ꯑꯩꯈꯣꯏ ꯆꯦ ꯑꯃꯒ꯫ ꯑꯩꯅ ꯂꯥꯁ ꯕꯦꯕꯤ꯫ ꯂꯥꯁ ꯕꯦꯕꯤ ꯍꯥꯏꯕꯅꯦ꯫ ꯑꯍꯥꯟꯕ ꯑꯣꯏꯕꯅꯤꯅ ꯆꯦꯅꯦꯜ ꯈꯪꯅꯤꯡꯕꯒꯤ ꯍꯪꯖꯕꯅꯦ꯫ ꯀꯩꯁꯨ ꯀꯥꯏꯗꯦ꯫ Thank you, Sonika, support ꯇꯧꯕꯤꯕꯒꯤꯗꯃꯛꯇ꯫ ꯆꯦ, ꯃꯦꯗꯤꯀꯦꯜ ꯁ꯭ꯇꯥꯐ ꯑꯣꯏꯅ ꯗ꯭ꯌꯨꯇꯤ ꯇꯧꯕꯁꯦ ꯀꯃꯥꯏꯅ ꯇꯧꯒꯦ? ꯑꯩꯁꯨ ꯃꯦꯗꯤꯀꯦꯜ ꯁ꯭ꯇꯥꯐꯅꯦ꯫ ꯃꯦꯗꯤꯀꯦꯜ ꯁ꯭ꯇꯥꯐ ꯑꯣꯏꯅ ꯗ꯭ꯌꯨꯇꯤ ꯇꯧꯕꯁꯦ ꯑꯍꯥꯟꯕ ꯑꯗꯨꯝ ꯖꯨꯅꯤꯌꯔ ꯑꯣꯏꯔꯤꯉꯩꯗꯗꯤ ꯋꯥꯏ ꯍꯥꯏꯇꯥꯔꯦ꯫ ꯃꯄꯥꯟ ꯂꯝꯗ ꯊꯕꯛ ꯇꯧꯕꯁꯦ ꯈꯤꯇꯪꯗꯤ ꯑꯗꯨꯝ, ꯑꯗꯣ ꯍꯣꯁꯄꯤꯇꯥꯜ ꯑꯃꯒꯤ ꯀꯩꯅꯣꯗꯗꯤ ꯗꯤꯄꯦꯟ ꯇꯧꯋꯦ꯫ ꯑꯗꯣ ꯑꯩꯒꯤ ꯑꯦꯛꯁꯄꯤꯔꯤꯌꯦꯟꯁ ꯑꯣꯏꯅꯗꯤ ꯍꯣꯁꯄꯤꯇꯥꯜꯁꯤꯗ ꯊꯕꯛ ꯇꯧꯕꯗ ꯖꯨꯅꯤꯌꯔ ꯃꯇꯝꯗꯗꯤ ꯑꯗꯨꯝ ꯋꯥꯏꯌꯦ, ꯑꯗꯨꯒ ꯁꯤꯅꯤꯌꯔ ꯀꯥꯔꯛꯄ ꯃꯇꯝ, ꯑꯗꯒꯤ ꯑꯗꯨꯗꯒꯤ ꯑꯃꯨꯛ ꯄꯣꯁ ꯑꯞꯒ꯭ꯔꯦꯗ ꯇꯧꯔꯛ ꯇꯥꯔꯒꯗꯤ ꯌꯥꯝ ꯅꯨꯡꯉꯥꯏ꯫ ꯑꯩ ꯍꯧꯖꯤꯛꯀꯤ ꯑꯣꯏꯅꯗꯤ ꯌꯥꯝ ꯅꯨꯡꯉꯥꯏꯖꯩ ꯑꯩ ꯇꯧꯖꯔꯤꯕ ꯊꯕꯛꯁꯦ꯫ ꯑꯗꯣ ꯑꯍꯥꯟꯕꯗꯗꯤ ꯑꯩꯁꯦ ꯌꯥꯝ ꯋꯥꯏ꯫ ꯑꯩ ꯈꯪꯕ꯭ꯔꯥ, ꯑꯩꯁꯦ ꯗ꯭ꯌꯨꯇꯤꯗꯒꯤꯅꯦ, ꯀꯩꯅꯣ ꯇꯧꯕ, ꯑꯩꯁꯦ ꯂꯟꯆ ꯇꯥꯏꯝꯁꯦ ꯍꯦꯟꯗꯣꯛꯈ꯭ꯔꯕꯀꯣ꯫ ꯑꯩꯅ ꯑꯍꯥꯟꯕ ꯇꯧꯕ ꯍꯣꯁꯄꯤꯇꯥꯜꯗ ꯈꯔ ꯁ꯭ꯇ꯭ꯔꯤꯛ ꯑꯣꯏꯌꯦꯕꯀꯣ꯫ ꯂꯟꯆ ꯇꯥꯏꯝꯁꯦ ꯍꯦꯟꯗꯣꯛꯈ꯭ꯔꯕ, ꯑꯩꯁꯦ ꯆꯥꯍꯧꯗ꯭ꯔꯕ꯫ ꯎꯄꯥꯏ ꯂꯩꯇꯗꯅꯅꯦ, ꯑꯩꯁꯦ ꯕꯔꯒꯔꯁꯦ ꯄꯥꯏꯔꯒ ꯄꯨꯔꯛꯑꯦ꯫ ꯑꯗꯨꯗꯨꯒꯅꯦ, ꯀꯥ ꯑꯃꯗ ꯆꯠꯂ ꯆꯥꯕ ꯃꯇꯝꯐꯥꯎ ꯂꯩꯇ꯭ꯔꯕ, ꯌꯥꯝ ꯆꯤꯟꯃꯟꯗꯅꯅꯦ, ꯎꯄꯥꯏ ꯂꯩꯃꯟꯗꯗꯅ ꯋꯥꯁꯔꯨꯝꯗ ꯆꯪꯉꯒꯅꯦ, ꯅꯥꯀꯟꯗ ꯆꯥꯏ, ꯈꯪꯕ꯭ꯔꯥ? ꯑꯩꯁꯦ ꯑꯩꯅꯦ ꯀꯞꯅꯤꯡꯕ꯫ ꯑꯗꯨ ꯅꯨꯃꯤꯠꯇꯣ ꯑꯩꯁꯦ ꯅꯨꯡꯗꯥꯡꯗꯣ ꯆꯥꯛ ꯆꯥꯍꯧꯗ꯭ꯔꯦꯕ꯫ ꯃꯇꯝꯗꯨꯗ ꯑꯩꯁꯦ ꯔꯨꯝ ꯁꯤꯐꯇꯤꯡ ꯇꯧꯕꯒꯤ ꯅꯨꯡꯗꯥꯡꯗꯣ ꯆꯥꯛꯁꯨ ꯊꯣꯡꯗ꯭ꯔꯦꯕ ꯑꯩꯈꯣꯏꯗꯣꯀꯣ꯫ ꯋꯥꯁꯔꯨꯝꯗ ꯕꯔꯒꯔ ꯆꯥꯈ꯭ꯔꯕꯅꯦ ꯑꯩꯁꯦ ꯃꯇꯝꯗꯨꯗ꯫ ꯆꯦ, ꯃꯊꯪꯗ ꯗꯦꯜꯂꯤꯗ ꯂꯥꯛꯄꯗ ꯆꯦꯒ ꯄꯥꯎ ꯐꯥꯎꯅꯁꯦ꯫ ꯌꯥꯏꯌꯦ꯫ ꯂꯥꯛꯑꯣ ꯗꯦꯜꯂꯤꯗ꯫ ꯑꯗꯣ ꯀꯩꯅꯣꯝꯇꯒ ꯍꯥꯏꯖꯒꯦ, ꯃꯃꯥꯡꯗꯁꯨ ꯍꯥꯏꯖꯈ꯭ꯔꯕꯅꯦ, ꯃꯄꯥꯟ ꯂꯝꯗ ꯊꯕꯛ ꯇꯧꯕꯗ ꯄꯩꯁꯥ ꯂꯦꯝꯗꯦ ꯍꯥꯏꯕꯗꯣ ꯑꯩꯒꯤ ꯃꯣꯠꯀꯤ ꯑꯣꯏꯅꯗꯤ ꯄꯩꯁꯥ ꯂꯦꯝꯃꯤꯀꯣ꯫ ꯄꯩꯁꯥ ꯃꯁꯥ ꯃꯁꯥꯅ ꯁꯤꯖꯤꯟꯅꯕꯒꯤ ꯆꯥꯡꯗꯤ ꯑꯗꯨꯗꯤ ꯂꯩꯔꯦ꯫ ꯑꯗꯣ ꯈꯪꯗꯦ, ꯄꯩꯁꯥꯗꯨꯕꯨꯗꯤ ꯑꯗꯨꯝ ꯂꯦꯝꯕꯅꯤꯗ꯫ पीछे में लगा दो, पहले छोड़ दो। ꯁꯟꯙ꯭ꯌꯥ ꯔꯥꯅꯤ, ꯌꯥꯝ ꯅꯨꯡꯁꯤꯌꯦ꯫ Thank you so much. ꯅꯣꯡꯁꯦ ꯀꯩꯗꯧꯋꯦ ꯍꯥꯏꯕꯅꯣ? ꯅꯣꯡꯁꯦ ꯌꯥꯔꯒꯗꯤ ꯄꯥꯀꯤꯁꯇꯥꯟ ꯔꯣꯝꯗ ꯄꯥꯏꯕꯤꯈꯔꯣ꯫ ꯗꯦꯜꯂꯤꯗ ꯆꯨꯕꯤꯔꯅꯨ, ꯑꯩꯈꯣꯏ ꯌꯨꯝ ꯆꯠꯇꯣꯏꯅꯦ꯫ ꯉꯁꯤ ꯏꯃꯣꯏꯅꯨ ꯄꯥꯡꯊꯣꯛꯇꯣꯏꯅꯦ꯫ कौन है दीदी पाकिस्तान? ꯗꯦꯠ 11ꯒꯤ ꯏꯃꯣꯏꯅꯨꯁꯦ ꯗꯦꯠ ꯀꯌꯥꯗ ꯇꯧꯗꯣꯏꯅꯣ? ꯗꯦꯠ 12ꯇ ꯇꯧꯗꯣꯔꯤꯕ꯭ꯔꯥ ꯀꯩꯅꯣꯝ ꯇꯧꯔꯤ ꯉꯁꯤ ꯏꯃꯣꯏꯅꯨꯁꯦ꯫ ꯅꯣꯡ ꯆꯨ ꯂꯩꯔꯦ꯫ ꯑꯦꯡꯒ꯭ꯔꯤ ꯕꯥꯔꯠ ꯆꯠꯈ꯭ꯔꯕꯣ? ꯃꯥ ꯃꯈꯥꯗ ꯉꯥꯏꯔꯤꯕꯅꯦ ꯃꯥ ꯅꯣꯡ ꯆꯨꯕꯒꯤ꯫ ꯁꯥꯎꯕ ꯍꯩꯇꯕ ꯒꯨꯟꯗꯨꯅꯦ ꯌꯥꯝ ꯗꯔꯀꯥꯔ ꯑꯣꯏꯔꯤꯁꯦ꯫ ꯑꯉꯛꯄ ꯐꯔꯝꯃꯤ ꯁꯤꯁꯇꯔ ꯎꯕꯗ꯫ ꯌꯥꯝ ꯆꯨꯝꯕ ꯋꯥꯐꯝꯅꯦ ꯔꯥꯖꯦꯁ꯫ ꯑꯕꯗꯨꯜ, ꯀꯩ ꯍꯥꯏꯅꯣ ꯑꯩ ꯈꯪꯗ꯭ꯔꯦ꯫ ꯑꯗꯨꯒ ꯈꯪꯕ꯭ꯔꯥ, ꯀꯩꯅꯣꯝꯇꯒ ꯍꯥꯏꯖꯒꯦ, ꯃꯄꯥꯟꯗ ꯃꯣꯏ ꯅꯔꯁꯤꯡ ꯀꯣꯔꯦꯁꯄꯣꯟꯗ ꯇꯝꯕ ꯃꯌꯥꯝꯁꯦ, ꯃꯣꯏ ꯑꯃꯔꯣꯝꯗꯗꯤ ꯌꯥꯝ ꯐꯩꯉꯣ, ꯃꯣꯏ ꯇ꯭ꯔꯦꯅꯤꯡ ꯂꯥꯛꯄꯁꯦ ꯁ꯭ꯇꯥꯏꯄꯦꯟ ꯄꯤꯌꯦꯕ, ꯄ꯭ꯔꯥꯏꯚꯦꯠꯇꯒꯤ ꯂꯥꯛꯄꯁꯦ꯫ ꯑꯗꯣ ꯑꯩꯈꯣꯏꯅ ꯊꯥꯏꯅ ꯃꯅꯤꯄꯨꯔꯗ ꯑꯩꯅ ꯇꯝꯃꯛꯄ ꯃꯇꯝꯗꯗꯤ ꯑꯩꯈꯣꯏ ꯖꯦꯅꯤꯝꯁꯇ, ꯑꯗꯒꯤ ꯑꯇꯣꯞꯄ ꯈꯔ ꯑꯗꯨꯝ ꯀ꯭ꯂꯤꯅꯤꯀꯦꯜ ꯆꯠꯂꯛꯑꯦꯕ꯫ ꯀ꯭ꯂꯤꯅꯤꯀꯦꯜ ꯆꯠꯄꯁꯦ ꯍꯣꯁꯇꯦꯜ ꯐꯤ, ꯑꯗꯒꯤ ꯑꯦꯗꯃꯤꯁꯟ ꯐꯤ ꯀꯩꯀꯥ ꯂꯣꯏ ꯄꯤꯌꯦꯕ, ꯑꯗꯨꯒ ꯑꯩꯈꯣꯏꯒꯤ ꯏꯁꯥꯗ ꯐꯪꯕ ꯄꯣꯠꯁꯦ ꯑꯝꯇ ꯌꯥꯎꯗꯦꯕ꯫ ꯑꯗꯨꯅ ꯑꯩꯒꯤ ꯃꯣꯠꯇ ꯍꯥꯏꯖꯔꯒꯗꯤ ꯑꯗꯨꯝ ꯀꯣꯔꯦꯁꯄꯣꯟꯗ ꯇꯧꯔꯒ ꯂꯥꯏꯔꯤꯛ ꯈꯔ ꯄꯥꯕꯤꯔꯒ ꯑꯗꯨꯝ ꯀꯩꯅꯣ ꯇꯧꯕꯅ ꯐꯅꯤ꯫ ꯑꯗꯨ ꯂꯥꯏꯔꯤꯛꯇꯤ ꯄꯥꯗꯕ ꯌꯥꯗꯦ꯫ ꯑꯗꯨꯒ ꯍꯣꯁꯄꯤꯇꯥꯜꯗ ꯑꯗꯨꯃꯥꯏꯅ ꯆꯠꯄꯁꯦ ꯁ꯭ꯇꯥꯏꯄꯦꯟ ꯈꯤꯇꯪꯇ ꯑꯣꯏꯔꯁꯨ ꯐꯪꯉꯦꯕ꯫ ꯑꯗꯨꯅ ꯑꯩꯈꯣꯏ ꯍꯧꯖꯤꯛ ꯍꯧꯖꯤꯛ ꯑꯉꯥꯡ ꯊꯕꯛ ꯇꯧꯕ ꯌꯥꯎꯔꯤ, ꯍꯣꯁꯄꯤꯇꯥꯜꯗ ꯊꯥꯔꯠ ꯏꯌꯔ ꯀꯥꯕ, ꯁꯦꯀꯦꯟ ꯏꯌꯔ ꯀꯥꯕ ꯌꯥꯎꯔꯤꯕ꯫ ꯑꯗꯨꯝ 6,000, 17,000 ꯑꯗꯨꯝ ꯁꯦꯠꯇꯅ ꯂꯧꯋꯦꯕ ꯍꯣꯁꯄꯤꯇꯥꯜꯗꯒꯤ꯫ ꯑꯗꯨ ꯌꯦꯡꯉꯣ, ꯇ꯭ꯔꯦꯅꯤꯡ ꯃꯇꯝꯗ 6,000, 17,000 ꯐꯪꯕ ꯍꯥꯏꯕꯁꯦ ꯌꯥꯝ ꯐꯩ ꯌꯦꯡꯉꯣ꯫ ꯑꯗꯨꯃꯥꯏꯅ ꯐꯪꯉꯦ꯫ ꯑꯗꯨꯅ ꯑꯩꯒꯤ ꯃꯇꯝꯗꯗꯤ ꯑꯩ ꯈꯪꯗꯦ꯫ ꯑꯗꯨꯅ ꯑꯩꯗ ꯐꯪꯍꯧꯗ꯭ꯔꯒꯁꯨ ꯑꯩꯒꯤ ꯃꯇꯨꯡ ꯇꯥꯔꯛꯄꯗ ꯃꯤ ꯑꯗꯨꯃꯥꯏꯅ ꯀꯣꯔꯦꯁꯄꯣꯟꯗ ꯇꯧꯕꯤꯕ ꯑꯣꯏꯔꯒꯗꯤ, welcome. ध्यान रखना। ꯑꯗꯨ ꯑꯣꯏꯔꯒꯗꯤ ꯀꯟꯇꯦꯛ ꯇꯧꯕꯤꯔꯛꯑꯣ꯫ ꯑꯗꯨꯝ ꯑꯍꯥꯡꯕꯁꯤꯡꯗ ꯆꯪꯉꯒ ꯑꯗꯨꯝ ꯁ꯭ꯇꯥꯏꯄꯦꯟ ꯈꯔꯇꯁꯨ ꯐꯪꯉꯒ ꯑꯗꯨꯝ ꯅꯔꯁꯤꯡ ꯇꯝꯕꯁꯨ ꯑꯗꯨꯝ ꯂꯣꯏꯁꯤꯟꯕ ꯌꯥꯕꯅꯤ꯫ VNT क्या हुआ? ꯀꯩꯅꯣ ꯐꯥꯒꯤ ꯇꯧꯗꯣꯏꯁꯦ? ꯉꯁꯤꯁꯦ ꯉꯁꯥꯏ ꯑꯩꯅ ꯂꯤꯕ ꯋꯥꯔꯤꯗꯣ, ꯏꯃꯣꯏꯅꯨ ꯃꯇꯥꯡꯗ ꯃꯦꯇ꯭ꯔꯣꯗ ꯃꯤꯅ ꯁꯨꯃꯥꯏꯅ ꯍꯥꯏꯔꯛꯇꯦ ꯍꯥꯏꯕꯗꯣ, ꯑꯗꯨꯗꯒꯤ ꯋꯥꯈꯜꯁꯤꯗ ꯐꯥꯒꯤꯒ ꯇꯧꯅꯤꯡꯗꯔꯦ ꯑꯁꯦꯡꯕ꯫ ꯁꯥꯎꯅꯤꯡꯉꯦ ꯌꯥꯝꯅ꯫ ꯉꯁꯤꯐꯥꯎꯁꯨ ꯊꯦꯡꯅꯈꯤꯗ꯭ꯔꯦ ꯃꯣꯏꯕꯥꯅꯤ꯫ ꯀꯩꯅꯣ? क्या लग गया क्या? नहीं, नहीं। अभी टैबलेट ले लो। पानी नहीं लेना है। बेचैनी हो रही है ना आपको, इसलिए। हाँ। ꯏꯃꯥ, ꯀꯩ ꯍꯥꯏꯅꯣ? ꯄꯂꯦꯝ ꯏꯃꯥ, ꯑꯦꯡꯒ꯭ꯔꯤ ꯕꯥꯔꯗꯣ ꯐꯨ ꯑꯝꯇ꯫ ꯃꯈꯥꯗ ꯆꯠꯈ꯭ꯔꯦ ꯃꯥꯗꯣ꯫ ꯍꯌꯦꯡ ꯐꯨꯔꯒꯦ꯫ ꯍꯣꯔꯦꯟ ꯊꯦꯡꯅꯔꯒꯅ ꯍꯣꯔꯦꯟ ꯐꯨꯔꯒꯦ꯫ BSc ꯅꯔꯁꯤꯡ ꯀꯥꯏꯗ ꯇꯝꯃꯛꯀꯦ? ꯅꯔꯁꯁꯦ ꯏꯁꯥꯒꯤ ꯑꯄꯥꯝꯕꯗꯒꯤ ꯑꯣꯏꯈꯤꯕ꯭ꯔꯥ? ꯃꯇꯝꯗꯨꯗ ꯀꯅꯥ ꯃꯣꯇꯤꯚꯦꯠ ꯇꯧꯕꯤꯒꯦ? ꯑꯩ ꯅꯔꯁꯤꯡ ꯄ꯭ꯔꯣꯐꯦꯁꯟꯁꯦ ꯏꯁꯥꯅ ꯄꯥꯝꯅ ꯆꯠꯈꯤꯕꯅꯦ꯫ ꯑꯩ ꯄꯥꯝꯖꯩ ꯍꯥꯏꯇꯥꯔꯦ ꯃꯦꯗꯤꯀꯦꯜ ꯂꯥꯏꯟꯗ꯫ ꯑꯗꯣ ꯑꯩ ꯃꯃꯥꯡꯗꯁꯨ ꯍꯥꯏꯖꯈ꯭ꯔꯦ, OT technician ꯅꯠꯇ꯭ꯔꯒ ꯅꯔꯁꯤꯡ ꯄ꯭ꯔꯣꯐꯦꯁꯟꯁꯦ ꯄꯥꯝꯃꯝꯕꯅꯦ꯫ ꯑꯗꯣ ꯅꯔꯁꯤꯡꯅ ꯍꯦꯟꯅ ꯄꯥꯝꯈ꯭ꯔꯦ꯫ ꯑꯗꯣ ꯇꯝꯕꯗꯗꯤ ꯌꯥꯝ ꯋꯥꯏꯌꯦ ꯃꯅꯤꯄꯨꯔꯗ ꯇꯝꯃꯛꯄꯗꯀꯣ꯫ ꯂꯥꯏꯔꯤꯛ ꯇꯝꯕꯗꯩ ꯍꯦꯜꯂꯒ ꯔꯨꯜꯁ ꯔꯦꯒꯨꯂꯦꯁꯟ ꯌꯥꯝꯅ ꯋꯥꯡꯉꯦ ꯃꯅꯤꯄꯨꯔꯗꯀꯣ꯫ ꯍꯥꯏꯕꯗꯤ ꯁꯤꯅꯤꯌꯔꯤꯇꯤꯒꯤ ꯑꯗꯨꯒꯤ ꯀꯩꯅꯣꯁꯦ ꯌꯥꯝ ꯋꯥꯡꯉꯦ꯫ ꯍꯣꯏ, ꯑꯗꯣ ꯑꯃꯔꯣꯝꯗꯕꯨꯗꯤ ꯌꯥꯝ ꯐꯩ, ꯔꯦꯁꯄꯦꯛ ꯇꯝꯕꯤꯕꯅꯤ, ꯑꯩ ꯅꯨꯡꯉꯥꯏ꯫ ꯑꯗꯣ ꯋꯥꯕꯗꯤ ꯌꯥꯝ ꯋꯥꯏ ꯃꯅꯤꯄꯨꯔ ꯇꯝꯃꯛꯄꯁꯦ꯫ ꯁꯤꯁꯇꯔ ꯎꯕꯗ ꯅꯍꯥ ꯃꯌꯥꯝ ꯅꯔꯁ ꯇꯝꯅꯤꯡꯉꯛꯀꯅꯤ꯫ ꯏꯆꯟꯁꯦ ꯁꯨꯡꯁꯥꯎ ꯍꯦꯛ ꯁꯥꯎꯗꯦ, ꯉꯥꯡꯕ ꯇꯥꯕ ꯌꯥꯝ ꯅꯨꯡꯉꯥꯏ꯫ Thank you so much, Rajesh. ꯑꯁꯦꯡꯕꯅꯦ, ꯅꯔꯁꯤꯡ ꯄ꯭ꯔꯣꯐꯦꯁꯟꯁꯦ ꯑꯗꯨꯝ ꯀꯩ ꯍꯥꯏꯅꯣ, ꯑꯗꯨꯝ ꯇꯝꯍꯟꯅꯤꯡꯉꯦ꯫ ꯑꯩꯒꯤ ꯋꯥꯈꯜꯗꯗꯤ ꯑꯗꯨꯝ ꯇꯝꯕꯗ ꯈꯤꯇꯪ ꯋꯥꯖꯔꯒꯁꯨ ꯂꯣꯏꯔꯒꯗꯤ ꯌꯥꯝ ꯅꯨꯡꯉꯥꯏ, ꯌꯨꯝꯒꯤ ꯅꯥꯔꯛꯄꯗꯁꯨ ꯌꯥꯝ ꯀꯥꯟꯅꯩ ꯍꯥꯏꯇꯥꯔꯦ꯫ ꯑꯗꯣ ꯑꯩꯁꯨ ꯀꯩꯅꯣ ꯇꯧ, ꯑꯗꯣ ꯍꯧꯖꯤꯛꯀꯥꯟꯗꯤ ꯑꯗꯨꯝ ꯑꯌꯥꯝꯕꯅ ꯇꯝꯅ, ꯊꯥꯏꯅꯗꯤꯀꯣ ꯅꯨꯄꯥꯁꯦ ꯏꯇꯝ ꯇꯝꯅꯔꯝꯗꯦ꯫ ꯑꯩꯈꯣꯏꯅ ꯇꯝꯕ ꯃꯇꯝꯗ ꯅꯔꯁ ꯅꯨꯄꯥ ꯀꯌꯥ ꯌꯥꯎꯗꯦꯕꯀꯣ꯫ ꯑꯗꯨꯒ ꯍꯧꯖꯤꯛꯇꯤ ꯌꯥꯝꯁꯨ ꯎꯔꯦ ꯑꯩꯅ, ꯑꯗꯨꯝ ꯃꯄꯥꯟ ꯂꯝꯗꯗꯤ ꯅꯨꯄꯥ ꯌꯥꯝ ꯂꯥꯛꯑꯦ꯫ ꯑꯗꯨꯒ ꯇꯁꯦꯡꯅ ꯀꯩꯅꯣꯅꯤꯗ, ꯅꯔꯁꯇꯀꯣ ꯑꯩꯈꯣꯏ ꯃꯦꯜ ꯅꯔꯁ, ꯃꯦꯜ ꯅꯔꯁ ꯍꯥꯏꯕꯗꯣ ꯇꯁꯦꯡꯅ ꯄꯣꯁ ꯑꯣꯏꯅ ꯃꯦꯜ ꯅꯔꯁ ꯍꯥꯏꯕ ꯂꯩꯇꯦ꯫ ꯅꯔꯁ ꯍꯥꯏꯕ ꯄ꯭ꯔꯣꯐꯦꯁꯟꯁꯤꯗ ꯅꯨꯄꯥꯁꯨ ꯂꯩ, ꯅꯨꯄꯤꯁꯨ ꯂꯩ꯫ ꯑꯗ ꯖꯦꯟꯗꯔꯗꯣ ꯈꯪꯅꯕ ꯃꯦꯜ ꯍꯥꯏꯕꯒꯤ ꯋꯥꯅꯦꯕꯀꯣ꯫ ꯊꯥꯏꯅ ꯃꯣꯁꯂꯤ ꯐꯤꯃꯦꯜꯅ ꯇꯝꯃꯝꯕꯅꯤꯅ ꯃꯦꯜꯁꯦ ꯀꯌꯥ ꯌꯥꯎꯔꯝꯗꯕꯅꯤꯅ꯫ ꯑꯗꯣ ꯁ꯭ꯇꯥꯐ ꯅꯔꯁꯇ ꯑꯩꯈꯣꯏꯅ ꯁꯦ ꯊꯕꯛ ꯀꯧꯕ ꯃꯇꯝꯗ ꯁ꯭ꯇꯥꯐ ꯅꯔꯁꯀꯤ ꯚꯦꯀꯦꯟꯁꯤ ꯑꯣꯏ ꯍꯥꯏꯔꯒꯀꯣ, ꯃꯈꯥꯗ ꯑꯩꯈꯣꯏ ꯑꯗꯨꯝ ꯄꯤꯌꯦꯕ, ꯃꯦꯜ ꯄꯥꯝꯃꯤ, ꯑꯗꯨꯒ ꯐꯤꯃꯦꯜ ꯄꯥꯝꯃꯒꯕꯨꯗꯤ ꯍꯥꯏꯗ꯭ꯔꯦꯕ꯫ ꯀꯩꯒꯤꯅꯣ ꯍꯥꯏꯀꯥꯟꯗ ꯅꯔꯁꯁꯦ ꯐꯤꯃꯦꯜ ꯑꯣꯏꯅ ꯑꯗꯨꯝ ꯑꯦꯇꯦꯆ ꯇꯧꯔꯒ ꯂꯩꯕ ꯇꯥꯏꯞꯇ ꯇꯧꯋꯦꯕ, ꯍꯥꯏꯕꯗꯤ ꯅꯨꯄꯤꯅ ꯑꯌꯥꯝꯕ ꯇꯝꯕꯅꯤꯅꯀꯣ꯫ ꯑꯗꯣ ꯃꯄꯥꯟ ꯂꯝꯒꯤꯗꯤ ꯌꯥꯝ ꯇꯝꯗꯤ ꯇꯝꯃꯦ ꯃꯣꯏꯁꯨ, ꯅꯨꯄꯥ ꯌꯥꯝ ꯇꯧꯋꯦ, ꯅꯨꯄꯥ ꯌꯥꯝꯅ ꯑꯣꯏꯌꯦꯗ꯫ ꯑꯗꯣ ꯃꯅꯤꯄꯨꯔꯗꯗꯤ ꯈꯪꯗꯦ, ꯒ꯭ꯌꯥꯟ ꯇꯥꯗꯦ꯫ ꯑꯗꯣ ꯃꯅꯤꯄꯨꯔꯗꯗꯤ ꯊꯕꯛꯀ ꯇꯧꯔꯤꯉꯩꯗ ꯑꯁ ꯃꯤꯅꯀꯣ, ꯃꯤꯁꯦ ꯑꯐꯕꯁꯨ ꯂꯩ, ꯐꯠꯇꯕꯁꯨ ꯂꯩ꯫ ꯑꯗꯨꯝ ꯆꯦꯝꯕꯔꯗ ꯇꯧꯔꯤꯉꯩꯗꯀꯣ ꯑꯗꯨꯝ ꯅꯔꯁ ꯇꯝꯃꯤꯗꯣ ꯄꯥꯝꯃꯨꯏꯌꯦ, ꯀꯩꯅꯣ ꯇꯧ ꯌꯥꯗ꯭ꯔꯣ, ꯂꯤꯂꯥ ꯗꯔꯃꯥ ꯌꯥꯎꯗꯅ, ꯑꯗꯨꯅ ꯍꯦꯟꯅ ꯃꯁꯛ ꯐꯖꯕꯅꯤꯅ ꯑꯗꯨ ꯆꯥꯅꯩ꯫ ꯑꯗꯣ ꯑꯩ ꯀꯩꯁꯨ ꯍꯔꯥꯎꯗꯦꯕ꯫ ꯀꯩꯒꯤꯅꯣ ꯍꯥꯏꯕ ꯃꯇꯝꯗ ꯏꯁꯥꯅ ꯄꯥꯝꯅ ꯑꯩꯒꯤ ꯄ꯭ꯔꯣꯐꯦꯁꯟ ꯑꯃ ꯆꯠꯂꯤꯅꯤ, ꯑꯗ ꯂꯤꯂꯥ ꯗꯔꯃꯥꯗꯣ ꯑꯩꯅ ꯍꯟꯊꯅ ꯈꯟꯕ, ꯏꯁꯥꯅ ꯄꯥꯝꯖꯗꯕ ꯂꯥꯏꯟꯗꯨꯗ ꯑꯩꯅ ꯀꯩꯒꯤ ꯆꯠꯇꯣꯏꯅꯣ ꯁꯤꯅꯤꯗ꯫ ꯑꯗꯨꯃꯥꯏꯅ ꯍꯥꯏꯕꯁꯦ ꯊꯦꯡꯅꯩ꯫ ꯆꯥꯛ ꯂꯥꯝꯗ꯭ꯔꯤꯕꯣ? ꯆꯥꯛꯇꯤ ꯂꯥꯝꯃꯦ, ꯑꯗꯣ ꯀꯩ ꯍꯥꯏꯗꯣꯏꯅꯣ ꯈꯪꯗꯦ꯫ ꯂꯥꯏ ꯀꯠꯂꯒ ꯑꯣꯏꯅ ꯆꯥꯔꯅꯤ ꯉꯁꯤꯗꯤ꯫ ꯀꯩꯝ ꯆꯥꯔꯣꯏ꯫ ꯑꯗꯨꯅ ꯉꯁꯥꯏ ꯅꯨꯡꯊꯤꯟꯗ ꯄꯨꯡ 5ꯗ ꯃꯣꯏ ꯆꯥ ꯌꯦꯜꯂꯦꯕꯀꯣ, ꯁꯤꯗ ꯆꯥ ꯄꯤꯌꯦꯕ ꯍꯣꯁꯄꯤꯇꯥꯜꯒꯤ, ꯑꯗꯨ ꯊꯛꯄꯗꯒꯤ ꯀꯩꯝꯇ ꯆꯥꯗ꯭ꯔꯤ꯫ ꯀꯨꯔꯀꯨꯔꯦ ꯑꯃ ꯆꯥꯏ, ꯀꯨꯔꯀꯨꯔꯦꯗꯨꯁꯨ ꯅꯀꯂꯤꯔ ꯈꯪꯗꯦ, ꯀꯨꯔꯀꯨꯔꯦꯕꯨ ꯍꯥꯏꯗꯦ, ꯃꯥꯒꯤ ꯃꯃꯤꯡꯗ ꯀꯩꯅꯣꯝ ꯍꯥꯏꯌꯦ꯫ ꯑꯩꯁꯦ ꯑꯗꯨ ꯆꯥꯏ, ꯍꯥꯎꯁꯨ ꯍꯥꯎꯇꯦꯗ ꯌꯥꯝ꯫ ꯂꯣꯏꯗ꯭ꯔꯤꯕꯣ ꯊꯕꯛ ꯍꯧꯖꯤꯛꯐꯥꯎ? ꯅꯪꯅ ꯅꯨꯡꯁꯨꯛ ꯅꯨꯡꯖꯥꯡꯅꯅ ꯊꯕꯛ ꯇꯧꯋꯤꯗꯣ ꯑꯝꯇ ꯌꯦꯡꯉꯨꯁꯦ꯫ ꯃꯁꯛꯁꯤ ꯃꯥꯅꯅꯦ, ꯅꯔꯁ ꯍꯥꯏꯕꯁꯦ ꯁ꯭ꯃꯥꯏꯂꯤꯡ ꯐꯦꯁ ꯑꯣꯏꯅ ꯇꯧꯒꯗꯕꯅꯦ꯫ ꯍꯥ, ꯑꯗꯨ ꯅꯣꯛꯑꯁꯦ, ꯅꯣꯛꯑꯁꯦ꯫ ꯍꯥꯟꯅ ꯅꯣꯛꯑꯁꯦ꯫ ꯇꯨ, ꯁꯥꯏꯅ꯫ ꯍꯥ, ꯑꯗꯨꯃꯥꯏꯅ ꯇꯧꯒꯗꯕ꯫ Good girl. Nurse ꯍꯥꯏꯕꯁꯦ ꯑꯗꯨꯃꯥꯏꯅ ꯈꯤꯇꯪ ꯇꯧꯒꯗꯕꯅꯤ꯫ ꯃꯅꯤꯄꯨꯔꯗꯗꯤ ꯅꯔꯁ ꯍꯥꯏꯔꯒ ꯏꯁꯧ ꯂꯥꯡꯕꯤ ꯑꯣꯏꯅ ꯍꯦꯛꯇ ꯈꯟꯕꯤꯕ ꯇꯥꯏꯞ ꯇꯧꯋꯤꯉꯣ꯫ ꯅꯔꯁ ꯑꯐ ꯑꯐꯕ ꯌꯥꯝ ꯂꯩꯕꯅꯤꯀꯣ, ꯅꯔꯁꯇ ꯑꯗꯨꯃꯥꯏꯅ ꯍꯥꯏꯕꯤꯒꯅꯨ꯫ How do you face? ꯏꯃꯥ, ꯀꯗꯥꯏꯗꯅꯣ ꯊꯤꯜꯂꯦ꯫ ꯀꯩꯅꯣ ꯑꯩꯅ ꯄꯥꯔꯝꯕꯗꯣ ꯀꯗꯥꯏ ꯆꯠꯈ꯭ꯔꯒꯦ? ꯀꯗꯥꯏ ꯆꯠꯈ꯭ꯔꯒꯦ? ꯅꯦꯆꯔ ꯋꯟꯗꯔꯁ, ꯎꯆꯤ꯫ ꯀꯩꯅꯣ ꯍꯥꯏꯁꯤꯕꯣ? ꯑꯩ ꯇꯜꯂꯦ ꯌꯥꯝꯅ꯫ ꯅꯔꯁꯁꯦ ꯐꯠꯇꯕꯤ ꯉꯥꯛꯇ ꯊꯦꯡꯅꯩ꯫ ꯑꯗꯨꯅ ꯑꯁꯦꯡꯕꯅꯦ, ꯅꯔꯁꯁꯦ ꯈꯪꯕ꯭ꯔꯥ, ꯐꯠꯇꯕꯤ ꯌꯥꯝꯗꯤ ꯂꯩꯗꯤ ꯂꯩ ꯍꯥꯏꯌꯦꯕꯀꯣ꯫ ꯑꯗꯣ ꯂꯩꯁꯦ ꯑꯇꯩ ꯋꯥꯁꯨ ꯅꯠꯇꯅꯅꯦ, ꯅꯔꯁꯁꯤꯗꯅ ꯍꯦꯟꯃꯟꯕ ꯑꯃꯁꯨ ꯌꯥꯎꯕ ꯃꯣꯏꯁꯤꯡꯁꯦ꯫ ꯑꯗꯩ ꯄꯦꯁꯦꯟ ꯑꯦꯇꯦꯟꯗꯦꯟꯁꯤꯡ, ꯑꯗꯒꯤ ꯑꯗꯨ ꯃꯌꯥꯝꯁꯤꯅ ꯅꯔꯁ ꯍꯥꯏꯔꯒꯅꯦ ꯑꯩꯈꯣꯏꯁꯦ ꯁꯤ ꯍꯤꯗꯥꯛ ꯀꯥꯞꯄ ꯑꯣꯏꯅ ꯑꯗꯨꯝ ꯎꯏꯌꯦꯕ꯫ ꯍꯥꯏꯕꯗꯤ ꯑꯩꯈꯣꯏꯅ ꯇꯝꯃꯤꯕ ꯗꯣꯀꯨꯃꯦꯟꯇꯦꯁꯟ, ꯄꯦꯁꯦꯟ ꯀꯦꯌꯔ, ꯑꯗꯩ ꯊꯤꯑꯣꯔꯤ, ꯑꯗꯨꯒꯨꯝꯕ ꯃꯌꯥꯝꯁꯦ ꯎꯕꯤꯗꯕꯗꯣ꯫ ꯑꯩ ꯌꯥꯝ ꯈꯪꯖꯕꯗꯤ ꯅꯠꯇꯦꯀꯣ, ꯑꯗꯣ ꯁꯨꯝ ꯅꯔꯁ ꯍꯥꯏꯔꯒ ꯃꯣꯏꯅ ꯑꯗꯨꯝ ꯍꯤꯗꯥꯛ ꯀꯥꯞꯄ ꯀꯥꯏꯅ ꯐꯥꯏꯜꯁꯦꯀꯣ, ꯑꯗꯨꯛꯀꯤ ꯃꯇꯤꯛ ꯌꯥꯝꯃꯦꯕ꯫ ꯄꯦꯁꯦꯟ ꯑꯃꯒꯤ ꯐꯥꯏꯜꯁꯦ ꯀꯥꯏ ꯆꯠꯈ꯭ꯔꯦ? ꯀꯥꯏ ꯆꯠꯈ꯭ꯔꯒꯦ ꯄꯦꯁꯦꯟꯒꯤ ꯐꯥꯏꯜꯗꯨꯕꯣ? ꯄꯦꯁꯦꯟꯒꯤ ꯐꯥꯏꯜꯁꯦ ꯌꯥꯝꯃꯦꯕ, ꯈꯪꯕ꯭ꯔꯥ? ꯁꯤ ꯌꯥꯝ ꯌꯥꯝꯃꯦꯕ꯫ ꯁꯤ ꯃꯌꯥꯝꯁꯦ, ꯁꯤ ꯂꯣꯏꯅ ꯐꯤꯜ ꯑꯞ ꯇꯧꯕ, ꯑꯩꯈꯣꯏ ꯗꯣꯛꯇꯔ ꯅꯣꯠꯁꯨ ꯌꯥꯎꯋꯦꯕ, ꯌꯥꯝ ꯌꯥꯝꯃꯦꯕ꯫ ꯑꯗꯨꯅ ꯁꯤ ꯃꯌꯥꯝꯁꯤꯁꯨ ꯇꯧꯗꯣꯏꯅꯤ, ꯑꯗꯒꯤ ꯍꯤꯗꯥꯛꯁꯨ ꯀꯥꯞꯇꯣꯏꯅꯤ, ꯑꯗꯒꯤ ꯗꯣꯛꯇꯔ ꯔꯥꯎꯟꯁꯨ ꯆꯠꯇꯣꯏꯅꯤ꯫ ꯊꯕꯛꯁꯦ ꯑꯗꯨꯛꯀꯤ ꯃꯇꯤꯛ ꯌꯥꯝꯃꯦꯕ꯫ ꯅꯔꯁꯁꯦ ꯐꯠꯇꯕ ꯉꯥꯛꯇ ꯊꯦꯡꯅꯩ ꯍꯥꯏꯌꯦ꯫ ꯑꯐꯕ ꯊꯦꯡꯅꯕ ꯑꯣꯏꯔꯁꯅꯨ ꯉꯁꯤꯗꯒꯤ, ꯁꯣꯅꯤꯀꯥ꯫ ꯂꯩꯌꯦ ꯁꯥꯊꯤꯕꯤ, ꯐꯠꯇꯕꯤ, ꯏꯁꯧ ꯂꯥꯡꯕꯤ, ꯏꯒꯣ ꯂꯩꯕꯤ ꯌꯥꯝ ꯂꯩ꯫ ꯑꯣ, ꯂꯩꯗꯤ ꯂꯩꯕꯅꯦ, ꯂꯩꯗꯤ ꯂꯩꯀꯣ, ꯂꯩꯇꯦ ꯍꯥꯏꯕꯗꯤ ꯌꯥꯔꯣꯏ꯫ ꯑꯐꯕ ꯐꯠꯇꯕ ꯂꯣꯏ ꯂꯩꯗ꯫ ꯄꯨꯅꯤꯕꯂꯥ ꯑꯣꯏꯅ ꯆꯥꯛ ꯆꯥꯗ꯭ꯔꯤꯌꯦ꯫ ꯌꯨꯝ ꯌꯧꯔꯒ ꯏꯃꯣꯏꯅꯨꯒꯤ, ꯌꯨꯝ ꯌꯧꯔꯒ ꯏꯔꯨꯖꯊꯣꯛꯑꯅꯤ ꯑꯃꯨꯛꯀ, ꯑꯗꯨꯒ ꯂꯥꯏ ꯈꯣꯏꯔꯝꯃꯒ ꯆꯥꯗꯣꯏꯅꯤ꯫ ꯅꯣꯡ ꯉꯥꯟꯗꯣꯏꯔꯥ ꯈꯪꯗꯦ, ꯄꯨꯡ 12 ꯍꯦꯟꯗꯧ ꯃꯥꯜꯂꯦ ꯑꯩꯅ ꯈꯟꯕꯗꯗꯤ꯫ ꯅꯣꯡ ꯆꯨꯔꯤ ꯌꯥꯝ ꯀꯟꯅ꯫ ꯏꯁꯧ ꯌꯥꯝ ꯂꯥꯡꯕ, ꯏꯁꯧꯒ ꯀꯩ ꯍꯥꯏꯅꯣ, ꯂꯥꯡꯕꯩ ꯇꯥꯟꯖꯥ ꯇꯥꯔꯗꯤ BP ꯑꯣꯟꯕꯗ ꯑꯗꯨꯝ ꯐꯖꯕꯅꯤ꯫ ꯑꯗꯨꯅꯦ, ꯃꯅꯤꯄꯨꯔꯒꯤ ꯅꯔꯁ ꯑꯃꯠꯇ ꯐꯠꯇꯦ, ꯑꯐꯕ ꯑꯃꯠꯇ ꯂꯩꯇꯦ꯫ ꯃꯥ, ꯄꯂꯦꯝ ꯏꯃꯥ ꯃꯅꯤꯄꯨꯔ, ꯑꯩ ꯀꯩ ꯍꯥꯏꯖꯧ ꯍꯥꯏꯕꯅꯣ ꯁꯤ ꯃꯇꯥꯡꯗ? ꯑꯗꯨꯃꯥꯏꯅꯁꯨ ꯈꯟꯕꯤꯒꯅꯨꯗ꯫ ꯅꯪꯁꯦ ꯌꯥꯝ ꯅꯨꯡꯁꯤꯌꯦ ꯑꯩꯗꯤ꯫ Thank you, ꯄꯨꯅꯤꯕꯂꯥ꯫ See, very cute. Thank you. ꯅꯣꯛꯑꯣ ꯍꯥꯏꯔꯨꯕꯗꯒꯤꯗꯤꯅꯦ, ꯃꯣꯃꯣꯟ, ꯃꯣꯃꯣꯟ, ꯃꯣꯃꯣꯟ ꯅꯣꯛꯇꯅ ꯊꯕꯛ ꯇꯧ ꯂꯩꯈ꯭ꯔꯦꯁꯦ꯫ ꯇꯣ, ꯇꯣ, ꯁꯦ꯫ ꯅꯣꯛꯑꯣ ꯍꯥꯏꯔꯨꯕꯗꯒꯤꯅꯦ, ꯁ꯭ꯃꯥꯏꯜ, ꯁ꯭ꯃꯥꯏꯜ ꯇꯧꯗꯅ ꯂꯩꯈ꯭ꯔꯦ ꯇꯣ꯫ ꯄꯦꯁꯦꯟꯗꯨꯅꯅꯦ, ꯁꯤꯔꯤꯌꯁ ꯑꯣꯏꯔꯒꯅꯦ, ꯅꯣꯛꯑꯣ ꯍꯥꯏꯔꯗꯤ ꯅꯪꯅꯦ, ꯄꯦꯁꯦꯟꯗꯨꯅ ꯃꯥꯏ ꯅꯈꯧꯔꯤ ꯆꯪꯉꯝꯗ ꯃꯦꯠꯆꯔꯅꯤ ꯅꯪ꯫ ꯅꯣꯛꯑꯣ ꯍꯥꯏꯅ ꯅꯣꯛꯇꯅ ꯂꯩꯈ꯭ꯔꯦ ꯑꯗꯨꯝ꯫ ꯇꯟꯖꯥ ꯃꯦꯟꯖꯥ ꯈꯪꯉ ꯅꯣꯛꯎ, ꯈꯪꯉꯕ꯭ꯔꯥ? ꯄꯦꯁꯦꯟꯗꯨꯅ ꯁꯤꯔꯤꯌꯁ ꯑꯣꯏꯔꯒ ꯅꯣꯛꯎꯔꯗꯤ ꯀꯩꯅꯣ ꯇꯧꯗꯣꯏꯁꯤꯕꯣ? ꯍꯩꯃꯥ, ꯅꯣꯛꯅꯤꯡꯈ꯭ꯔꯕ ꯃꯥꯜꯂꯦ, ꯀꯃꯥꯏꯅ ꯇꯧꯅꯤ? ꯖꯥꯠ ꯖꯥꯠꯀꯤ ꯃꯤꯁꯦ ꯌꯥꯝ ꯂꯩꯍꯦ꯫ ꯑꯩꯗꯤ ꯆꯨꯝꯅ ꯁꯨꯝ ꯉꯥꯛꯇꯪ ꯅꯣꯛꯑꯣ ꯍꯥꯏꯕ ꯈꯛꯇꯅꯤꯗ ꯃꯉꯣꯟꯗ, ꯑꯗꯣ ꯃꯥ ꯅꯣꯛꯑ ꯂꯩꯈ꯭ꯔꯦ꯫ ꯉꯁꯤ ꯘꯔꯤꯁꯨ ꯁꯤꯔꯛꯇ꯭ꯔꯦ, ꯅꯨꯡꯉꯥꯏꯇꯦ ꯘꯔꯤ ꯌꯥꯎꯗꯕꯁꯦ ꯌꯥꯝ꯫ ꯑꯗꯣ ꯅꯪꯗꯤ ꯌꯥꯝ ꯐꯩꯌꯦ, ꯅꯔꯁ ꯑꯐꯕꯤꯅꯤ꯫ ꯏꯃꯥ, ꯐꯠꯇꯕꯤ ꯑꯣꯏꯕꯁꯨ ꯌꯥꯎꯋꯤ ꯃꯇꯥꯡ ꯃꯇꯥꯡꯒꯤ, ꯈꯪꯕ꯭ꯔꯥ? ꯐꯠꯇꯕꯤ ꯑꯣꯏꯕꯁꯨ ꯑꯗꯨꯝ ꯌꯥꯎꯋꯦꯕ꯫ ꯍꯥꯏꯕꯗꯤ ꯑꯩꯅ ꯈ꯭ꯋꯥꯏ ꯁꯥꯎꯅꯤꯡꯕ ꯑꯃꯇꯪ ꯁꯤꯌꯔ ꯇꯧꯖꯒꯦꯕ꯫ ꯀꯦꯅꯨꯂꯥ ꯀꯣ, ꯍꯥꯏꯕꯗꯤ ꯀꯦꯅꯨꯂꯥ ꯃꯅꯤꯄꯨꯔꯗꯗꯤ ꯖꯦꯜꯀꯣ, ꯖꯦꯜꯀꯣꯁꯨ ꯑꯗꯨꯝ ꯍꯥꯏꯅꯩ꯫ ꯑꯗꯨꯝ ꯖꯦꯜꯀꯣ ꯊꯤꯟꯕ, ꯀꯦꯅꯨꯂꯥ ꯊꯤꯟꯕ ꯆꯠꯄ ꯀꯥꯟꯗꯅꯦ, ꯄꯦꯁꯦꯟ ꯑꯦꯇꯦꯟꯗꯦꯟꯁꯤꯡꯁꯦ ꯊꯤꯟꯗ꯭ꯔꯤꯉꯩꯁꯤꯗꯅꯦ, ꯃꯣꯏꯅꯅꯦ, "ꯇꯨ, ꯁꯤꯗ ꯂꯩꯔꯦ, ꯁꯤꯗ ꯊꯤꯜꯂꯣ, ꯁꯤ ꯇꯧꯔꯣ, ꯁꯤꯗ ꯌꯥꯅꯤ, ꯁꯤꯗ ꯊꯤꯜꯂꯣ" ꯑꯗꯨꯝ ꯑꯗꯨꯒꯨꯝꯕ ꯃꯌꯥꯝ꯫ ꯑꯩꯈꯣꯏꯁꯨ ꯄꯦꯁꯦꯟꯗ ꯍꯟꯖꯟ ꯍꯟꯖꯟ ꯄ꯭ꯔꯤꯛ ꯇꯧꯕꯁꯦ ꯄꯥꯝꯗꯦꯕꯀꯣ꯫ ꯑꯗꯨꯃꯥꯏꯅ ꯇꯧꯕꯁꯨ ꯌꯥꯝ ꯌꯥꯎꯋꯦ꯫ ꯑꯗꯣ ꯑꯗꯨꯃꯗꯤ ꯌꯥꯝ ꯁꯥꯎꯅꯤꯡꯉꯦ ꯇꯁꯦꯡꯅ꯫ ꯑꯇꯩꯗꯤ ꯁꯥꯎꯅꯤꯡꯉꯒꯁꯨ ꯑꯗꯨꯝ ꯐꯥꯊꯩꯌꯦ꯫ ꯆꯦ ꯏꯃꯣꯏꯅꯨ ꯑꯕꯣꯛꯅ ꯆꯥꯛ ꯆꯥꯅꯕ ꯉꯥꯏꯔꯒ ꯂꯩꯔꯦ꯫ ꯑꯗꯨꯅꯦ, ꯅꯣꯡ ꯆꯨ ꯂꯩꯔꯦ, ꯀꯃꯥꯏꯅ ꯇꯧꯗꯣꯏꯅꯣ? ꯁꯥꯇꯤꯟꯁꯨ ꯄꯨꯔꯛꯇꯦ꯫ ꯑꯕꯣꯛ ꯏꯃꯣꯏꯅꯨꯗꯣ꯫ ꯍꯥꯎ? नहीं, मैं आगे से जाऊंगी। घर की दरवाजा तो की मेरे पास है। ꯀꯩꯅꯣ ꯁꯤꯗ ꯑꯃꯨꯛ ꯅꯣꯛꯑ ꯂꯥꯛꯏꯁꯤꯅ? ꯀꯩ? ꯑꯩ ꯎꯕꯁꯦ ꯑꯃꯨꯛ ꯅꯣꯛꯅꯤꯡꯕꯁꯨ ꯌꯥꯎꯔꯤꯕ꯭ꯔꯥ ꯈꯪꯗꯦ, ꯑꯩ ꯀꯣꯛ ꯉꯥꯎꯋꯤꯗ꯫ ꯀꯩꯅꯣ ꯅꯪꯅ ꯑꯃꯨꯛ ꯅꯣꯛꯏꯗꯨꯕꯣ? मैं बोला, मैं देख के, मतलब, हंसी क्यों आई? ये भी हंसी, ये भी हंसी, आप भी हंसी। अच्छा, अच्छा, हाँ, हाँ, मेन रोड से। I heard that Delhi weather is getting worse today. Yes, seriously. ꯀꯩ ꯍꯥꯏꯅꯣ? ꯃꯃꯤꯡ ꯀꯔꯤ ꯀꯧꯒꯦ? ꯃꯃꯤꯡ ꯍꯥꯏꯁꯦ ꯍꯣꯁꯄꯤꯇꯥꯜꯒꯤꯔꯣ, ꯑꯩꯒꯤ ꯃꯤꯡꯂꯣ? ꯇꯥꯔꯤꯐ music. I don't know your language, but thank you so much for your support. 9:30 ꯈꯔꯗꯤ꯫ ꯉꯁꯤ ꯅꯣꯡ ꯃꯔꯛꯇ ꯂꯥꯏꯚ ꯊꯥꯔ ꯆꯠꯂꯁꯤꯔꯥ ꯈꯪꯗꯦ꯫ ꯄꯨꯟꯅ ꯆꯣꯠꯃꯤꯟꯅꯔꯁꯤꯔꯥ ꯃꯌꯥꯝ ꯉꯁꯤꯗꯤ? चलो रे सिस्टर, बाय बाय। बाय बाय। तुम अभी नहीं जाओगे? मन नहीं कर रहा घर अभी जा रहे हो। क्या, पार्टी में जा रहे हो क्या? नहीं, घर जाऊंगी। अच्छा। ये ड्रेस बोला, सिस्टर जाएगी आगे के रास्ते से। हाँ, हाँ। ꯀꯩꯗꯧꯔꯒꯦ ꯅꯪ ꯑꯃꯨꯛ ꯎꯪꯉ ꯂꯥꯛꯏꯗꯨꯅ? ꯎꯪꯉ ꯑꯃꯨꯛ ꯂꯥꯛꯑꯦ ꯇꯨ꯫ ꯃꯥ, ꯀꯗꯥꯏ ꯃꯦꯠꯂꯨꯔꯒꯦ? क्या? ꯆꯍꯤ ꯑꯃꯗ ꯁꯨꯇꯤ ꯀꯌꯥ ꯂꯩꯒꯦ? ꯆꯍꯤ ꯑꯃꯗ ꯑꯩꯈꯣꯏꯒꯤ ꯑꯦꯅꯨꯋꯦꯜ ꯂꯤꯚꯁꯦ 1 ꯃꯟꯊ ꯑꯣꯏ꯫ ꯑꯗꯨꯒꯤ ꯆꯍꯤ ꯆꯍꯤꯒꯤ ꯌꯨꯝꯗ ꯊꯣꯛꯂꯛꯑꯦ꯫ ꯑꯗꯨꯒ दीदी। हाँ? क्या कर रहे हो? वॉच दिखा हाथ। वॉच भूल गई घर में। ꯌꯥꯏꯌꯦ, ꯆꯣꯠꯃꯤꯟꯅꯁꯦ꯫ ꯑꯗꯨꯅꯦ, ꯅꯣꯡ ꯆꯨ ꯂꯩꯔꯦꯀꯣ ꯑꯉꯥꯡ꯫ वो पेशेंट की चल रही है, उसके पास ही है। पागल। ꯂꯣꯛ ꯊꯨꯡꯒꯦ ꯊꯨꯡꯒꯦ ꯇꯧꯋꯦ ꯏꯪꯕꯁꯤꯗ꯫ हाँ। ꯀꯩꯅꯣ? ꯁꯤ ꯊꯣꯡꯁꯤ ꯀ꯭ꯂꯣꯁ ꯇꯧ ꯑꯝꯇ꯫ ꯍꯥ? ꯈꯪꯉꯤꯁꯨ ꯗꯥꯂꯣꯏꯃꯥ꯫ ꯑꯩꯅ ꯑꯌꯥꯝꯕ ꯇꯝꯕꯤꯔꯕꯅꯦ ꯃꯣꯏꯁꯤ ꯃꯅꯤꯄꯨꯔꯤ꯫ आंटी को सुला दिया है? नहीं यार, उन्हें दूसरे रूम में जा रही है। ꯀꯩꯅꯣ? दूसरों को बहुत परेशान कर रही है। उसके रूम में घुस गए, 207 वाले के रूम में, उससे बात। किसकी मेडिसिन कर दी तूने? पूजा की हो गई है। पूजा की हो गई। और जनरल वार्ड में टीका की हो गई? टीका की हो गई। और? ओमवती इसको मैंने कर दी। तो कुछ है ही नहीं। चल ठीक है। कुछ है नहीं, सुबह की हुआ है। हर केस कुछ नहीं है। हर केस चला। आपको बिंदी पसंद है? हर केस को देख लेते हैं। क्यों? छोटा बिंदी। हाँ, हर केस में ब्लैक एक वाले। और ये भी तो आप लगाते हैं ना? हाँ। बिंदी और चूड़ी। रोटीन। चूड़ी? पेरिनॉम। चूड़ी बहुत अच्छी लगती है। इसको तो चूड़ी कहाँ है? अच्छा, अभी हॉस्पिटल है ना? हाँ। एक मेट्रोजल लगाना है इसको। हाँ। ꯄꯥꯝꯈ꯭ꯔꯦ ꯅꯣꯏꯅ ꯕꯤꯟꯗꯤ ꯕꯤꯔꯥꯡ ꯆꯨꯔꯤ ꯆꯨꯔꯥꯡꯁꯦ ꯀꯣꯛꯀ ꯉꯥꯎꯋꯦ꯫ एस्प्रेस में बाद में कर लूंगी, अभी 4 घंटे नहीं हुए, ठीक है? ꯁꯤ ꯀꯩ ꯇꯨ, ꯅꯪ ꯅꯈꯨꯠꯇꯨ ꯁꯣꯛꯑꯣꯏꯗ꯭ꯔꯦ ꯌꯦꯡꯉꯨꯁꯦ꯫ ꯁꯨꯇꯤ का कुछ होगा नहीं। ꯍꯩꯃꯥ। मेडिसिन। ꯁꯤꯕ ꯀꯤꯗꯕꯤ꯫ निशु की फ्लू। ये उसको हाथ में लग गया। 2 मिनट रुक, ले ले, एक और ले ले। स्वीटी का ना, स्वीटी का लगा दिया मैंने। ठीक है। 205 निशा। ꯁꯤ ꯑꯝꯇ ꯍꯥꯞꯆꯟꯈꯣ꯫ 14 आई नहीं अभी वो। आई नहीं अभी, स्वीटी के लिए। और भी सूरज हो गया है, सूरज का भी हो गया है। सूरज, उनका क्या है? अच्छा। हो गया। ꯅꯥ ꯇꯥꯈꯔꯦ꯫ ꯊꯨꯒꯥꯏꯈꯔꯦ꯫ ꯂꯥꯛꯑꯣ, ꯐꯝꯃꯨ ꯂꯥꯛꯑꯣ꯫ ꯁꯥꯔ ꯀꯔꯥꯎꯅꯤ ꯍꯥꯏꯗꯣ? सर अपने रूम में सो रहे हैं मस्त। ꯍꯩꯃꯥ꯫ ꯄꯦꯁꯦꯟ ꯀꯌꯥꯅꯣ? ꯄꯦꯁꯦꯟꯁꯦ ꯐꯨꯜ ꯍꯥꯏꯕꯗꯨꯅꯤ꯫ ꯄꯦꯁꯦꯟ ꯌꯥꯝ ꯌꯥꯝꯃꯦ꯫ ꯁ꯭ꯇꯥꯐꯈꯩ ꯅꯣꯡꯃ ꯊꯥꯕꯜ ꯆꯣꯡꯉꯣ꯫ ꯏꯃꯥ꯫ I know. ꯀꯥꯏꯗꯅꯣ ꯆꯣꯡꯗꯣꯏ ꯊꯥꯕꯜꯁꯤꯅ? I know दीदी। ꯍꯣꯏ, ꯅꯣꯡꯃ ꯀꯥ ꯑꯃ ꯊꯣꯡ ꯂꯣꯟꯁꯤꯜꯂ ꯆꯣꯡ ꯇꯥꯔꯦ꯫ ꯙꯣꯟꯗꯤ ꯀꯃꯥꯏꯅ ꯇꯧꯗꯣꯏꯅꯣ? ꯑꯩꯒꯤ ꯐꯣꯟ ꯑꯅꯤ ꯁꯨꯗꯤ, ꯑꯩꯒꯤ ꯐꯣꯟꯗ ꯊꯥꯔꯗꯤ ꯀꯃꯥꯏꯅ? ꯃꯣꯏꯒꯤ ꯐꯣꯟꯗ ꯊꯥ ꯇꯥꯕ ꯑꯗꯨꯗꯤ꯫ बोतल अच्छी लग रही है आपकी। ये? हाँ। इसके ना, ये भी होता है। हे! ꯃꯥ, ꯇꯨ, ꯌꯦꯡꯉꯨ ꯇꯨ꯫ ꯃꯥꯁꯨ ꯌꯦꯡꯖꯔꯅꯤ꯫ इसका वो जो है ना, अरे, ये अलग से है इसका वो। पानी है ना? ꯃꯥ, ꯀꯗꯥꯏꯗꯅꯣ ꯍꯥꯞꯆꯜꯂꯤꯗꯨꯕꯣ? ꯃꯅꯤꯡꯗ ꯍꯥꯞꯀꯗꯕꯅꯦ, ꯍꯩꯃꯥ꯫ मैंने सोचा ये इसमें डाल के पीते हैं। ꯑꯩ ꯄꯦꯜꯂꯕꯅꯤꯗ ꯑꯩ꯫ अच्छा, ये ऐसे होता है। ꯁꯨꯃꯥꯏꯅ ꯊꯛꯀꯗꯕꯁꯦ, ꯁꯨꯃꯥꯏꯅ ꯍꯥꯏꯒꯗꯕ꯫ "ꯍꯦꯜꯂꯣ, पानी दे दो" ꯍꯥꯏꯔꯗꯤ ꯁꯨꯃꯥꯏꯅ ꯄꯤꯔꯒ, "ꯑꯣꯀꯦ" ꯍꯥꯏꯔꯒ, ꯏꯃꯥ, ꯂꯧꯊꯣꯛꯄ ꯌꯥꯗ꯭ꯔꯦ꯫ ꯍꯥꯏꯔꯒꯅ ꯁꯦ, ꯁꯦ, ꯁꯦ ꯍꯥꯏꯒꯗꯕ꯫ ꯈꯪꯕ꯭ꯔꯥ? हाँ, ये सही तरीका है। कहाँ से लिया? ꯁꯥꯔꯤꯕ ꯃꯤꯁꯤꯡꯁꯨ ꯌꯥꯝ ꯍꯩꯕ ꯋꯥꯅꯤꯗ ꯌꯦꯡꯉꯨꯅꯦ꯫ भरा हुआ है पूरा दीदी। ꯁꯤꯁꯇꯔꯒꯤ ꯃꯃꯤꯡ ꯀꯩ ꯀꯧꯒꯦ? ꯑꯩꯒꯤ ꯃꯤꯡ, my name is Rees, REES, Rees. ꯀ꯭ꯔꯤꯇꯤ ꯁꯣꯅꯝ ꯃꯥꯜꯂꯦ ꯍꯥꯏꯌꯦ꯫ ꯑꯁ, ꯀꯩꯅꯣ ꯑꯩ ꯍꯥꯏꯗꯣꯏꯁꯤꯕꯣ? ꯐꯖꯕꯤ ꯉꯥꯛꯇ ꯃꯥꯜꯂꯦ ꯍꯥꯏꯌꯦ꯫ आप तो सब सुंदर सुंदर की हीरोइन लगती है ꯍꯥꯏ ꯇꯥꯗ꯭ꯔꯥ? Love from Manipur ꯍꯥꯏꯁꯦ꯫ ꯎꯗ ꯀꯨꯏꯔꯦ ꯃꯤ ꯆꯦ ꯆꯧ꯫ ꯍꯩꯃꯥ, ꯃꯅꯤ ꯎꯗꯕ ꯀꯨꯏꯔꯦ꯫ ꯅꯪꯗꯤ ꯏꯃꯣꯏꯅꯨꯅꯦꯒꯥꯏꯁꯦ ꯑꯝꯇ ꯍꯥꯏꯔꯛꯄ ꯅꯠꯇꯦꯅꯦ ꯑꯩꯉꯣꯟꯗ꯫ ꯅꯪꯕꯨ ꯅꯨꯡꯉꯥꯏꯔꯤꯕꯣ? ꯀꯃꯥꯏ ꯀꯃꯥꯏ ꯇꯧꯔꯤꯒꯦ? ये बीच का छोड़ रखा है इन्होंने। ꯑꯩ ꯆꯠꯂꯒꯦ꯫ ꯆꯣꯠꯂ ꯆꯣꯠ, ꯆꯣꯠꯇ ꯆꯣꯠ, ꯑꯩ ꯀꯣꯛ ꯉꯥꯎꯔꯦ ꯑꯁꯦꯡꯕꯀꯣ, ꯑꯩ ꯉꯝꯃꯔꯣꯏ꯫ ꯍꯥ? MBI इसको दिया नहीं क्या? अरे यार, इसने अलग ꯏꯔꯕ ꯑꯃꯨꯛ? 13 का मुझे लगा बनाया ही नहीं इसने। ꯑꯩ ꯄꯦꯟ꯫ ꯅꯣꯡ ꯆꯣꯠꯂꯒ ꯆꯠꯂꯒꯦ꯫ ꯅꯨꯡꯉꯥꯏꯔꯤ, ꯅꯣꯡꯃ ꯀꯣꯏꯔꯛꯑꯣ꯫ ꯍꯣꯏ, ꯂꯥꯛꯀꯦ ꯑꯩ ꯁꯨꯇꯤ ꯀꯩꯅꯣ ꯇꯧꯕꯗ꯫ सुनो तो, 12 के बाद ये बना दिया, मुझे पता नहीं था, मैं दोबारा बनाने लगी, 13 का कर दिया। ठीक है, कल बनाऊंगी, इसे पूरा करूंगी। ꯀꯔꯝꯕ ꯂꯥꯏꯕꯨ ꯁꯣꯜꯂꯨꯒꯦ ꯑꯩꯕꯨ? ꯍꯧꯖꯤꯛ ꯈꯛꯇ ꯑꯕꯤꯂꯥꯁꯥꯅ ꯁꯦꯝꯗꯣꯛꯑꯝꯗ ꯉꯥꯏꯔꯤꯕꯅꯤ ꯅꯣꯏꯁꯤꯗꯤꯅꯦ꯫ ꯑꯩ ꯇꯜꯂꯦ꯫ अब क्या करूँ? कौन सा भगवान लेना है बताओ? हिंदू, मुस्लिम और कौन सा भगवान ले लो बताओ? बताओ क्या करना है? कुछ मत करो, कुछ मत करो। छेड़ दूँ ना ऐसे ही। ꯃꯥꯏꯀ꯭ꯔꯣꯄꯣꯔ ꯁꯨꯃꯥꯏꯅ ꯅꯞꯁꯜꯂꯒꯅꯦ ꯇ꯭ꯔꯤꯛ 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 ꯁꯠꯇꯣꯛꯑꯣ ꯏꯕꯦꯝꯃ꯫ वाइटनर है मेरे पास। ꯆꯣꯠꯂꯗꯤ ꯂꯣꯛ ꯊꯨꯡ ꯆꯠꯇꯕꯗꯤ ꯌꯥꯔꯣꯏ꯫ तूने बना दिया था यार, मैं आ गया। ꯔꯤꯖꯟ ꯂꯩꯇ꯭ꯔꯒꯗꯤ ꯍꯣꯁꯄꯤꯇꯥꯜꯗ ꯂꯩꯕ ꯌꯥꯗꯦꯕ꯫ ꯍꯥꯏꯕꯗꯤꯅꯦ, ꯅꯪ ꯀꯩꯒꯤ ꯂꯩꯔꯤꯅꯣ, ꯀꯩꯒꯤ ꯂꯩꯇ꯭ꯔꯤꯅꯣ ꯍꯥꯏꯕ ꯀꯣꯏꯁꯟ ꯇꯧꯋꯦꯕꯀꯣ꯫ ꯑꯗꯨꯅ ꯅꯣꯡ ꯆꯨꯕꯒꯤ ꯂꯣꯏ ꯈꯪꯕꯒꯤ ꯍꯥꯏꯗꯕꯒꯤ ꯋꯥꯅꯦꯕ꯫ ꯅꯣꯡ ꯍꯥꯡꯉꯒ ꯑꯩꯅ ꯂꯩꯊ ꯇꯥꯔꯒꯗꯤꯅꯦ, ꯅꯪ ꯍꯣꯁꯄꯤꯇꯥꯜꯗ ꯀꯩꯒꯤ ꯂꯩꯔꯤꯅꯣ, ꯃꯔꯝ ꯀꯩꯒꯤꯅꯣ ꯍꯥꯏꯕꯅꯆꯤꯡꯕ ꯑꯗꯨꯝ ꯇꯧꯋꯦ꯫ ꯑꯗꯨ ꯃꯅꯤꯄꯨꯔꯗ ꯑꯩꯅ ꯇꯧꯔꯛꯄꯗꯗꯤ ꯑꯗꯨꯝ ꯂꯩꯊꯣꯛꯑꯦꯕ꯫ ꯌꯥꯎꯁꯪꯗꯒꯁꯦ ꯏꯆꯦ ꯃꯈꯩꯒ ꯁꯤꯡꯖꯨ ꯆꯥꯔꯒ ꯑꯗꯨꯝ ꯂꯩꯊꯣꯛꯑꯦ, ꯀꯩꯝ ꯍꯥꯏꯗꯦꯕ꯫ ꯑꯗꯣ ꯁꯤꯗꯗꯤ ꯌꯥꯗꯦ꯫ मिटा देती वाइटनर से। ꯀꯩ ꯍꯥꯏꯅꯣ? हाय सिस्टर, कैसे हो आप? मैं ठीक हूँ, मैं ठीक हूँ। ꯅꯨꯡꯉꯥꯏꯔꯤꯕꯣ ꯆꯦꯆꯧ? ꯅꯨꯡꯉꯥꯏꯔꯤꯌꯦ꯫ ꯁꯤꯟꯇꯦꯛꯁꯇ ꯍꯩꯖꯤꯟꯕ ꯅꯨꯡꯉꯥꯏ, ꯏꯁꯤꯡ ꯊꯛꯏꯅꯦ꯫ ꯍꯥꯎꯕ꯭ꯔꯥ ꯏꯁꯤꯡꯁꯦ? टेस्ट अच्छा है? ꯑꯦ, ꯅꯥꯀꯣꯡ ꯄꯪꯉꯦ, ꯊꯥꯡꯒꯠꯂꯣ ꯀꯩꯅꯣ꯫ ꯅꯥꯀꯣꯡ ꯑꯩ ꯌꯥꯗ ꯀꯨꯝꯃꯦ ꯍꯥꯏꯕ꯫ ꯅꯨꯡꯉꯥꯏꯔꯤ ꯍꯥꯏꯈ꯭ꯔꯦ꯫ ꯑꯩ ꯉꯁꯥꯏ ꯃꯦꯗꯥꯝ꯫ ꯐꯣꯟ ꯇꯧꯔꯒ ꯑꯝꯇ ꯍꯪꯒꯦ ꯃꯈꯥꯗ꯫ ꯃꯥ, ꯀꯅꯥꯅꯣꯝ ꯁꯤꯔꯦ, ꯇꯥꯈꯔꯦ꯫ ꯑꯦꯡꯒ꯭ꯔꯤ ꯕꯥꯔꯗꯁꯤꯅ ꯀꯩꯅꯣ ꯇꯧꯔꯁꯤꯔꯥ ꯈꯪꯗꯦ꯫ सामान वामान देख लियो, लिख लियो ना क्या क्या है। ꯃꯩꯇꯩꯂꯣꯟꯗ ꯅꯩꯁꯜꯂꯦ ꯍꯥꯏꯕ ꯑꯗꯨꯅꯦ꯫ ꯈꯪꯄꯣꯠꯇꯦꯗ ꯃꯩꯇꯩꯂꯣꯟꯒ ꯃꯣꯏꯅ꯫ ꯃꯩꯇꯩꯂꯣꯟꯒ ꯈꯪꯕ ꯅꯠꯇꯦꯕ ꯃꯣꯏꯅ, ꯈꯪꯉꯤꯗꯅ꯫ नहीं, जरूरत है। पेन टॉप नीचे रखे हुए हैं उसमें बॉक्स। ꯄꯦꯟ ꯇꯣꯞ ꯑꯩꯅ ꯍꯥꯞꯈ꯭ꯔꯕꯅꯦ ꯁꯤꯗ ꯇꯨ꯫ बहुत पेन टॉप है, नहीं चाहिए दीदी। तो आराम से चल जाएंगे वो। हाँ, हाँ। नीचे भी रखे हुए हैं। ये नीचे। ꯃꯅꯤꯄꯨꯔ ꯃꯤꯒ ꯂꯩꯃꯤꯟꯅꯗꯕ꯭ꯔꯣ ꯆꯦ? ꯃꯅꯤꯄꯨꯔ ꯃꯤ ꯂꯩꯇꯦ, ꯑꯗꯨꯒꯤꯅꯦ ꯑꯩꯅ ꯃꯅꯤꯄꯨꯔꯒꯤ ꯃꯤ ꯂꯥꯛꯑꯣ ꯊꯕꯛ ꯇꯧꯃꯤꯟꯅꯁꯦ ꯍꯥꯏꯁꯦ꯫ ꯂꯩꯗꯤ ꯂꯩꯌꯦꯕꯀꯣ꯫ ꯁꯤꯁꯇꯔ ꯑꯗꯨ ꯇꯣꯉꯥꯟ ꯇꯣꯉꯥꯟꯅ ꯂꯩꯅꯩꯌꯦꯕ ꯃꯅꯤꯄꯨꯔꯒꯤ ꯃꯤꯁꯦ꯫ ꯐꯣꯟ ꯑꯃ ꯂꯥꯛꯑꯦ꯫ ꯍꯜꯂꯣ꯫ हाँ जी सर꯫ Okay sir. Bed ready ꯑꯃ ꯇꯧ ꯍꯥꯏ ꯖꯦꯅꯔꯦꯜ ꯋꯥꯔꯗꯇ꯫ ꯇꯥꯕ꯭ꯔꯥ? ꯁꯤꯁꯇꯔ, ꯕꯦꯗ ꯔꯦꯗꯤ ꯑꯃ ꯇꯧ ꯍꯥꯏ ꯖꯦꯅꯔꯦꯜ ꯋꯥꯔꯗꯇ꯫ भैया, मजबूर भैया, बेड रेडी है जनरल वार्ड में। ꯀꯩꯅꯣꯕ? ꯔꯦꯗꯤ? ꯃꯖꯕꯨꯔ? ꯆꯠꯂꯗꯕꯅꯤ ꯌꯨꯝꯗ ꯉꯁꯤ ꯅꯣꯡ ꯃꯔꯛꯇ꯫ ꯔꯤꯝ ꯖꯤꯝ, ꯔꯤꯝ ꯖꯤꯝ, ꯔꯤꯝ ꯖꯤꯝ ꯍꯥꯏꯗꯥꯏꯅꯦ ꯕꯥꯔꯤꯁ ꯇꯧꯕꯁꯦ? ꯍꯥ, ꯍꯤꯃꯥꯟꯁꯤ? ꯀꯩꯅꯣ ꯅꯪꯅ ꯑꯃꯨꯛ ꯎꯪꯉꯤꯗꯨꯕꯣ? बारिश की साउंड है ना, रिम झिम, रिम झिम ꯍꯥꯏꯗꯥꯏꯅꯦ हिंदी में? गाना भी है। गाना भी है? गाना गा के मुझे सुनाओ, रिम झिम, रिम झिम। टिप टिप बरसा सुना नहीं। ये बोतल ꯀꯩ ꯍꯥꯏꯅꯣ? कल इससे एमसेट किसका ओडी चल रहा है भाई? हाँ। ꯅꯨꯄꯥ ꯐꯖꯕ ꯎꯠꯂꯣ, ꯏꯆꯦ ꯆꯧꯕꯤꯃ꯫ ꯅꯨꯄꯥꯈꯩ ꯃꯊꯛꯇ ꯅꯨꯄꯥ ꯇꯥꯗꯦ ꯉꯁꯤꯗꯤ, ꯅꯨꯄꯥꯈꯩ ꯃꯈꯥꯗ ꯇꯥꯏꯌꯦ꯫ एंटीबायोटिक भी देनी पड़ेगी। क्या चल रहा है? ꯀꯤꯔꯟ ꯕꯂꯥ ꯈꯨꯟꯗ꯭ꯔꯥꯛꯄꯝ, ꯅꯨꯡꯉꯥꯏꯔꯤꯌꯦ꯫ नोट्स में डाल दिया था ना। ꯏꯁꯥꯁꯦ ꯏꯪꯊꯝꯃꯦ, ꯀꯃꯥꯏꯅ ꯇꯧꯔꯤꯅꯣ ꯈꯪꯗꯦ꯫ ठंड नहीं लग रही? नहीं, मैंने तो अंदर ही काफी पहना है, ये पहना है। ꯑꯁ, ꯃꯇꯨ ꯆꯣꯝꯕꯤꯒꯤ ꯌꯥꯝ ꯂꯤꯠꯂꯝꯃꯤꯁꯤ ꯃꯅꯨꯡꯗ ꯑꯗꯨ ꯃꯥꯅ ꯏꯪꯗꯦ ꯍꯥꯏꯌꯦ꯫ ꯏꯪꯉꯦ ꯑꯩꯗꯤ꯫ ꯑꯁ, ꯑꯩꯅ ꯅꯣꯡ ꯍꯥꯡꯉꯨ ꯄ꯭ꯂꯤꯖ, ꯑꯩ ꯆꯠꯅꯤꯡꯉꯦ ꯌꯨꯝꯗ꯫ ꯀꯤꯝꯅ ꯅꯣꯏ ꯑꯣꯐꯤꯁꯇꯩ ꯅꯨꯄꯥ ꯑꯃ ꯄꯥꯝꯕꯅꯤ꯫ ꯀꯅꯥꯅꯣ ꯃꯥꯅ ꯑꯃꯨꯛ ꯄꯥꯝꯃꯤꯁꯤꯅ? ꯃꯌꯥꯡ ꯅꯨꯄꯥꯗ ꯌꯨꯝ ꯄꯥꯟꯕꯤꯔꯅꯨꯀꯣ꯫ ꯃꯌꯥꯡ ꯅꯨꯄꯥ ꯉꯥꯛꯇꯅꯤ꯫ ꯄꯥꯝꯕꯤꯕ ꯈꯣꯠꯄꯤꯕ ꯇꯧꯔꯅꯨ꯫ ꯁꯣꯅꯤꯌꯥ, ꯅꯪꯅ ꯈꯔ ꯍꯥꯏꯌꯨ ꯀꯤꯝꯗꯣ꯫ ꯃꯌꯥꯡ ꯅꯨꯄꯥꯗ ꯄꯥꯝꯕ ꯌꯥꯗꯦ꯫ ꯃꯅꯤꯄꯨꯔ ꯅꯨꯄꯥ ꯃꯌꯥꯝ ꯂꯩꯗꯣ ꯄꯥꯝꯃꯣ꯫ गाना सुनने दो उनको बेचारों को। नहीं, गाना ꯇꯥꯕ ꯌꯥꯗꯦ ꯍꯤꯟꯗꯤꯒꯤ꯫ उनको मजे लेने दो। हेलो, मिस्टर फा, बारिश रुक गया। Okay, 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 I am coming. Barack का लगेगा टेका का। ꯆꯠꯂꯒꯦ꯫ टेका का बाबा का। ꯅꯣꯡ ꯍꯥꯡꯈ꯭ꯔꯦ ꯍꯥꯏ, ꯄꯨꯔꯥ ꯍꯥꯡꯕ꯭ꯔꯥ ꯍꯥꯡꯗꯕ꯭ꯔꯥ ꯈꯪꯗꯦ꯫ टेका कर ले। ꯍꯦꯛ ꯈꯛꯇ ꯅꯨꯡꯉꯥꯏꯇꯦ꯫ 5 ꯃꯤꯅꯤꯠꯁ ꯂꯩꯔꯒ ꯂꯣꯏꯁꯤꯟꯖꯔꯒꯦ ꯂꯥꯏꯚꯁꯦ꯫ ꯏꯃꯣꯏꯅꯨ ꯇꯧꯗꯣꯏꯅꯦ꯫ ꯏꯚꯤꯅꯤꯡ ꯗ꯭ꯌꯨꯇꯤꯔꯣ? ꯑꯧ, ꯃꯥꯅꯦ, ꯑꯁꯥꯂꯇꯥ꯫ 8 बजे तो किया ही है। I am Meitei by blood, but look non-Manipuri alike. अच्छा, ꯑꯣ꯫ अरे, ड्रग चट। New subscriber, Reki Khuman. Thank you for your support. ꯅꯨꯡꯁꯤꯕ ꯐꯥꯎꯔꯤꯁꯦ ꯀꯩꯒꯤꯅꯣ ꯍꯥꯏꯌꯦ꯫ ꯑꯩ ꯈꯪꯗꯦ ꯑꯗꯨꯗꯤ꯫ ꯅꯤꯡꯊꯧꯔꯦꯟ꯫ ꯍꯧꯖꯤꯛ ꯅꯣꯡ ꯉꯁꯥꯏꯅ ꯄꯨꯡ ꯀꯌꯥꯗꯒꯤ? कितने बजे से बारिश है? दोपहर में होती थी, 3-4 बजे से। ꯉꯁꯥꯏ ꯄꯨꯡ 2-3ꯗꯒꯤ, ꯉꯁꯥꯏ ꯄꯨꯡ 3-4ꯗꯒꯤ ꯆꯨꯕ ꯃꯥꯜꯂꯦ꯫ मैं तो दिन में आज मस्त सो गई 2 घंटे। Q&A ꯇꯧꯕꯤꯔꯛꯑꯣ꯫ ꯃꯇꯥꯡ ꯆꯥꯕꯗ ꯇꯧꯖꯔꯛꯀꯦ, ꯑꯁꯥꯂꯇꯥ ꯍꯨꯏꯗ꯭ꯔꯣꯝ꯫ ꯆꯠꯂꯒꯦ, ꯀꯩꯗꯧꯗꯣꯏꯅꯣ? ꯅꯣꯡ ꯍꯥꯡꯉꯦ ꯍꯥꯏꯔꯕꯅꯤꯅ꯫ ꯃꯔꯝ ꯌꯥꯝ ꯃꯣꯛꯑꯦ꯫ Thank you. वो डालेंगे ना नोट्स वगैरह। ꯑꯩ, ꯃꯥ! पहुंचा दो सर के पास, बाय। ꯆꯠꯂꯒꯦꯀꯣ, ꯑꯕꯦꯝꯃ꯫ ꯊꯕꯛ ꯐꯖꯅ ꯇꯧ꯫ नो कंप्लेन चाहिए। कल मिलते हैं। ओके? कंप्लेन मिलती है आपको? नहीं, वैसे बता रही हूँ, अच्छा काम करती हो आप दोनों, अच्छे हो। ꯑꯩ ꯍꯧꯖꯤꯛ ꯀꯅꯦꯛ ꯇꯧꯈꯤꯕꯅꯤ꯫ ꯆꯦ, ꯂꯩꯐꯝ ꯌꯧꯔꯀꯥꯟꯗ ꯂꯥꯏꯚ ꯑꯃꯨꯛ ꯊꯥꯔꯣ꯫ ꯌꯨꯝꯗ ꯂꯥꯏꯚ ꯊꯥꯕꯗꯤ ꯊꯥꯔꯛꯑꯔꯣꯏꯒꯦ꯫ ꯉꯁꯤꯁꯦ ꯏꯃꯣꯏꯅꯨ ꯂꯩꯕꯅꯤꯅ ꯂꯥꯏꯒꯤ ꯀꯩꯀꯩ ꯇꯧꯕ ꯃꯌꯥꯝꯗꯣ ꯑꯗꯨ ꯇꯧꯔꯒꯦ꯫ ꯊꯦꯡꯁꯨ ꯊꯦꯡꯉꯗꯤ ꯄꯨꯡ 12 ꯍꯦꯟꯗꯣꯛꯈ꯭ꯔꯗꯤ ꯐꯠꯇꯦꯗꯅ, ꯗꯦꯠ 11ꯗꯅꯤꯅ꯫ ꯑꯩ ꯅꯣꯡꯃꯅꯦ ꯗ꯭ꯌꯨꯇꯤ ꯍꯜꯂꯛꯄꯗꯣ, ꯑꯗꯨꯒ ꯍꯜꯂꯛꯑꯒ ꯂꯥꯏꯚ ꯊꯥꯖꯔꯛꯀꯦ꯫ ꯑꯗꯨꯗ ꯑꯣꯏꯅ ꯒ꯭ꯌꯥꯟ ꯇꯥꯅ ꯋꯥꯔꯤ ꯁꯥꯟꯅꯔꯁꯤ꯫ ꯅꯍꯥꯟ ATꯅ ꯃꯩꯇꯩ ꯅꯨꯄꯤ ꯂꯣꯏꯅ ꯋꯥꯔꯛꯈ꯭ꯔꯕꯅꯤ, ꯑꯇꯣꯞꯄ ꯀꯝꯃꯨꯅꯤꯇꯤ꯫ ꯑꯗꯨꯅꯦ ꯌꯥꯝ ꯐꯩꯌꯦ, ꯑꯁꯦꯡꯕꯅꯦ꯫ ꯑꯩꯈꯣꯏꯒꯤ ꯃꯅꯤꯄꯨꯔꯗ ꯄꯥꯟꯕꯅꯗꯤ ꯐꯩꯌꯦ꯫ ꯑꯗꯨꯅꯦ ꯑꯩꯅ ꯆꯤꯛꯏꯗꯣ ꯃꯉꯣꯟꯗ ꯑꯩꯅ꯫ ꯕꯥꯏ ꯕꯥꯏ꯫ ठीक है, ठीक है, जाइए। जनरल वार्ड रेडी है? कंबल देना बस उसको। ये दो। कौन सा रूम से आया? ꯀꯩꯅꯣ ꯀꯅꯦꯛ ꯇꯧꯈ꯭ꯔꯦ ꯍꯧꯖꯤꯛ ꯍꯥꯏꯁꯦ? ꯑꯩ ꯒ꯭ꯌꯥꯟ ꯇꯥꯗꯦ꯫ ꯅꯤꯡꯊꯧꯔꯦꯟ ꯀꯩꯊꯦꯜꯂꯥꯛꯄꯝ, ꯑꯩ ꯒ꯭ꯌꯥꯟ ꯇꯥꯗꯦ꯫ ये पेपर कैसे लगे हैं भाई? अच्छा, तूने बनाया अभी ना ये? जो देखे। ꯑꯩꯒꯤ ꯃꯤꯡꯁꯤꯗ ꯍꯪꯗꯅ ꯂꯩꯔꯦ ꯉꯁꯥꯏ ꯅꯍꯥꯟ꯫ ꯑꯩꯒꯤ ꯃꯤꯡꯁꯦ ꯁꯤꯗ ꯂꯩꯔꯤꯁꯦ꯫ ꯃꯤꯡꯁꯦ ꯑꯝꯇ ꯍꯥꯏꯒꯦꯁꯦ, ꯑꯩ ꯀꯣꯛ ꯌꯥꯝ ꯉꯥꯎꯔꯦ꯫ नहीं खाती हो? ꯈꯪꯗ꯭ꯔꯦ꯫ ꯁꯦ, ꯁꯦ꯫ ꯄꯥꯕꯤꯔꯣꯁꯦ ꯃꯌꯥꯝ꯫ ꯑꯩꯒꯤ ꯃꯤꯡꯁꯦ ꯌꯥꯔꯦꯀꯣ ꯃꯌꯥꯝ꯫ ꯆꯥꯎꯅ ꯕ꯭ꯂꯣꯛ ꯂꯦꯇꯔꯗ ꯏꯕꯅꯤ꯫ ये भी तो डालते हैं। हाँ, कैप्सूल कहाँ लिखी थी? MO ꯀꯩ ꯍꯥꯏꯅꯣ? DV। MNP꯫ Hello, ꯃꯣꯃꯣꯇꯥ ꯗꯦꯕꯤ꯫ वीकली। ꯁꯤꯁꯇꯔꯅ ꯍꯤꯟꯗꯤ ꯌꯥꯝ ꯍꯦꯟꯅ ꯐꯖꯅ ꯉꯥꯡꯕ ꯈꯪꯗꯦ ꯍꯥꯏꯔꯁꯨ, ꯁꯤꯁꯇꯔꯅ ꯍꯤꯟꯗꯤ ꯉꯥꯡꯕꯁꯦ ꯌꯥꯝ ꯀꯤꯗꯅ ꯂꯣꯏ ꯉꯥꯡꯊꯣꯛꯇꯕ ꯃꯑꯣꯡ꯫ ꯑꯗꯨꯅꯦ, ꯑꯩ ꯍꯩꯇꯦ, ꯍꯩꯇꯦꯗꯣ ꯈꯪꯗꯦ꯫ ꯍꯥꯏꯕ꯫ क्या हुआ दीदी? मैं हिंदी अच्छा नहीं है ना, तो बोले हिंदी अच्छा नहीं बोला। ꯍꯤꯟꯗꯤ आप सिखा दो। ꯌꯥꯝ ꯅꯨꯡꯉꯥꯏꯗꯧ ꯃꯥꯜꯂꯦ꯫ ꯂꯨꯐꯦꯡ ꯅꯨꯡꯉꯥꯏꯌꯦ꯫ ꯆꯠꯂꯒꯦ, ꯑꯗꯨꯗꯤ ꯆꯠꯂꯒꯦ ꯃꯌꯥꯝ꯫ ꯃꯈꯥꯐꯧꯇꯪ ꯄꯟꯆ ꯇꯧꯕꯐꯥꯎ ꯎꯠꯆꯔꯛꯀꯦ꯫ ꯍꯌꯦꯡ ꯑꯃꯨꯛ ꯊꯦꯡꯅꯔꯁꯤ꯫ ꯅꯤꯡꯊꯧꯔꯦꯟ, thank you for your support. ꯃꯥ ꯆꯞꯄꯦ꯫ ꯆꯠꯂꯒꯦꯀꯣ꯫ ꯁꯦ, ꯕꯥꯏ ꯇꯧꯔꯁꯦ꯫ ꯁꯦ, ꯗꯤꯗꯤ ꯆꯠꯂꯒꯦꯀꯣ꯫ ꯕꯥꯏ, ꯕꯥꯏ꯫ Good night, good night. ꯏꯃꯥ! ꯅꯪ ꯒꯨꯗ ꯅꯥꯏꯠ ꯍꯥꯏꯕꯕꯨ ꯌꯩꯁꯟꯈ꯭ꯔꯦ ꯑꯩ ꯁꯤ꯫ ꯆꯠꯂꯦ, ꯆꯠꯂꯦ꯫ ꯏꯃꯥ! ꯆꯠꯂꯒꯦ꯫ ꯆꯠꯂ ꯃꯥꯜꯂꯦ꯫ ꯆꯠꯂꯦ꯫ ꯆꯠꯂꯒꯦ꯫ ꯁꯣꯏ ꯇꯧꯔꯒ ꯆꯠꯂꯒꯦ꯫ ꯕꯥꯏ ꯃꯌꯥꯝ꯫ ꯒꯨꯗ ꯅꯥꯏꯠ, ꯌꯥꯏꯐꯔꯦ꯫